ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯂꯥꯏ ꯅꯨꯃꯤꯠ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯂꯥꯏ ꯅꯨꯃꯤꯠ꯫ ꯃꯇꯝꯁꯤ ꯅꯨꯃꯤꯗꯥꯡ ꯁꯟꯙ꯭ꯌꯥ ꯌꯥꯆꯪꯂꯛꯄ ꯃꯇꯝꯅꯤ꯫ ꯃꯌꯥꯝ ꯄꯨꯝꯅꯃꯛ ꯑꯗꯣ ꯊꯕꯛ ꯏꯪꯈꯥꯡ ꯄꯔꯞ ꯄꯔꯞ ꯂꯣꯏꯁꯤꯜꯂꯛꯂꯤ꯫ ꯃꯇꯝ ꯑꯗꯨꯗ ꯂꯩꯔꯤꯕ ꯕꯨꯙꯆꯟꯗ꯭ꯔ, ꯀꯃꯜ, ꯒꯨꯔꯥ, ꯗꯥꯃꯦꯟ ꯑꯃꯗꯤ ꯍꯨꯃꯦꯟ, ꯃꯈꯣꯏꯁꯤꯡ ꯑꯗꯣ ꯑꯃꯒ ꯑꯃꯒ ꯋꯥꯔꯤ ꯋꯥꯇꯥꯏ ꯁꯥꯟꯅꯔꯛꯇꯨꯅ, "ꯍꯥꯏ, ꯍꯥꯏ, ꯍꯥꯏ, ꯉꯁꯤꯗꯤ ꯂꯥꯏꯒꯤ ꯅꯨꯃꯤꯠꯅꯤ꯫ ꯑꯗꯨꯅ ꯑꯩꯈꯣꯏ ꯊꯕꯛ ꯑꯁꯦ ꯄꯔꯞ ꯄꯔꯞ ꯂꯣꯏꯁꯤꯜꯂꯒꯅꯦ, ꯀꯩꯊꯦꯜꯗ ꯆꯠꯂꯒꯅꯦ, ꯉꯥ ꯃꯆꯥ ꯑꯃꯃꯝꯇꯪ ꯂꯩꯔꯒ ꯏꯃꯨꯡꯗ ꯆꯪꯁꯤ꯫" ꯑꯗꯨꯝꯅ ꯍꯥꯏꯔꯛꯄꯗ ꯕꯨꯙꯆꯟꯗ꯭ꯔꯅ, "ꯑꯩꯗꯤ ꯉꯁꯥꯏꯅ ꯍꯥꯏꯗ꯭ꯔꯣ, ꯍꯧꯖꯤꯛ ꯊꯦꯡꯕꯨ ꯊꯦꯡꯃꯜꯂꯕꯅꯤ, ꯈꯔ ꯉꯟꯅ ꯊꯕꯛꯁꯦ ꯂꯣꯏꯁꯤꯟꯁꯦꯅ ꯍꯥꯏꯗ꯭ꯔꯣ?" ꯑꯗꯨꯝꯅ ꯍꯥꯏꯔꯛꯄꯗ ꯀꯃꯜꯅ, "ꯅꯪꯅ ꯑꯃꯨꯛ ꯑꯆꯨꯝꯕ ꯁꯥꯔꯛꯂꯤꯕꯔꯣ? ꯍꯥ? ꯅꯪ ꯅꯠꯇ꯭ꯔꯣ ꯁꯤꯈꯛ ꯉꯥꯏꯔꯦ, ꯁꯤꯃꯈꯛ ꯉꯥꯏꯔꯦꯗ ꯂꯣꯏꯁꯤꯟꯅꯕ ꯍꯣꯠꯅꯔꯤꯕꯗꯣ?" ꯒꯨꯔꯥꯅ, "ꯌꯥꯔꯦꯁꯦ, ꯀꯔꯤ ꯀꯥꯟꯅꯅꯕ ꯅꯈꯣꯏ ꯃꯔꯩ ꯌꯦꯠꯅꯔꯒ ꯂꯩꯕꯗꯨꯅꯅꯦ ꯍꯦꯟꯅ ꯊꯦꯡꯊꯈꯤꯅꯕꯅꯤ꯫" ꯃꯗꯨꯗ ꯗꯥꯃꯦꯟꯅ, "ꯑꯩ ꯑꯇꯩ ꯂꯥꯏꯔꯤ, ꯑꯩꯒꯤꯗꯤꯅꯦ ꯆꯠꯀꯗꯧꯔꯤꯕꯗꯣ, ꯃꯈꯣꯏꯒꯤꯅꯦ ꯃꯥꯏꯕ ꯃꯥꯏꯕꯤꯁꯤꯡꯅꯅꯦ ꯁꯤꯡꯖꯨ ꯊꯥꯗꯣꯛꯐꯝ ꯖꯒꯥꯗꯅꯤ ꯑꯩꯅ ꯆꯠꯀꯗꯧꯔꯤꯕꯗꯣ, ꯊꯦꯡꯖꯤꯟꯕ ꯌꯥꯔꯣꯏ꯫ ꯑꯗꯨꯒꯤꯁꯨ ꯃꯊꯛꯇꯅꯦ, ꯅꯣꯏꯒꯤ ꯅꯇꯩꯃꯅꯅꯦ ꯉꯟꯅ ꯍꯜꯂꯛꯎ, ꯉꯥ ꯂꯩꯔꯛꯑꯣꯗꯅ ꯍꯥꯏꯔꯛꯂꯤꯕ꯫" ꯃꯗꯨꯗ ꯀꯃꯜꯅ, "ꯏꯁ, ꯅꯈꯣꯏ ꯅꯇꯩꯃ ꯀꯥꯏꯅ, ꯍꯟꯕꯗꯤ ꯑꯩꯅꯅꯦ ꯗꯃꯥ ꯑꯃ ꯍꯜꯂꯝꯗꯣꯔꯤ ꯄꯣꯠꯅꯤ꯫ ꯅꯪꯕꯨ ꯄꯣꯛꯄ ꯅꯄꯥꯗꯣ ꯑꯗꯨꯕꯨ ꯑꯩꯅ ꯍꯜꯂꯝꯒꯅꯤ꯫" ꯃꯌꯥꯝꯗꯣ ꯋꯥ ꯋꯥ ꯅꯣꯛꯏ꯫ ꯂꯥꯏꯒꯤ ꯋꯥꯔꯤ ꯄꯨꯁꯤꯜꯂꯛꯄ ꯑꯗꯨꯅꯔ ꯀꯔꯤꯅꯣ, ꯒꯨꯔꯥꯅ, "ꯍꯥꯏ, ꯉꯥꯏꯈꯣꯅꯦ, ꯗꯥꯃꯦꯟ ꯅꯣꯏꯒꯤ ꯂꯩꯔꯛ ꯑꯍꯨꯝ ꯂꯣꯡꯕꯗꯨ ꯃꯌꯥꯝꯅ ꯍꯥꯏꯅꯩꯅꯦ꯫" "ꯑꯗꯨꯅꯦꯃꯤ, ꯑꯗ ꯑꯩꯅ ꯀꯤꯔꯤꯁꯦ꯫" ꯃꯇꯝ ꯑꯗꯨꯗ ꯀꯃꯜꯅ, "ꯀꯔꯤꯅꯣ? ꯀꯔꯤ ꯍꯥꯏꯅꯕꯒꯤ ꯋꯥꯅꯣ?" ꯃꯗꯨꯗ ꯒꯨꯔꯥꯅ, "ꯃꯈꯣꯏꯒꯤ ꯂꯩꯔꯛꯇꯣ ꯚꯨꯠ ꯊꯣꯛꯏ ꯍꯥꯏꯔꯤꯌꯦ꯫ ꯂꯝꯂꯣꯡ ꯑꯍꯨꯝ ꯐꯥꯡꯕꯗꯨꯒꯤꯗ ꯍꯧꯔꯤꯕ ꯆꯥꯃꯩ ꯄꯥꯝꯕꯤ ꯑꯆꯧꯕꯗꯨ ꯃꯌꯥꯝꯅ ꯉꯍꯥꯟꯋꯥꯏ ꯍꯥꯏꯅꯕꯗ ꯃꯁꯥ ꯑꯃ ꯃꯈꯥꯔꯣꯝ ꯊꯪꯕ ꯃꯥꯏꯀꯩꯗ ꯍꯥꯏꯊꯔꯤꯕꯗꯨ, ꯃꯗꯨꯗꯨꯗ ꯀꯅꯥꯅꯣꯝꯃ ꯐꯝꯃꯒ ꯃꯈꯣꯡ ꯍꯥꯏꯕꯤ ꯁꯥꯟꯅꯩ ꯍꯥꯏꯕ꯭ꯔꯥ ꯀꯩꯅꯣꯝ ꯍꯥꯏ꯫ ꯅꯣꯡꯃ ꯑꯩꯈꯣꯏꯒꯤ ꯂꯩꯀꯥꯏꯒꯤ ꯍꯦꯔꯥ ꯃꯦꯝꯕꯔ ꯂꯦꯞꯄꯝꯕ, ꯀꯔꯤ ꯃꯃꯤꯡꯗꯨꯕꯨ, ꯏꯟꯗ꯭ꯔꯖꯤꯠꯂꯣ? ꯏꯟꯗ꯭ꯔꯖꯤꯠꯇꯨ꯫ ꯃꯥꯅ ꯊꯕꯛ ꯍꯜꯂꯛꯄꯒꯤ ꯋꯥꯔꯤꯅꯤꯁꯦ꯫ ꯅꯨꯃꯤꯠꯇꯣ ꯂꯝꯇꯥ ꯊꯥꯡꯖꯒꯤ ꯑꯔꯣꯏꯕ ꯑꯣꯏꯕ ꯖꯥꯠꯅꯤ꯫ ꯑꯗꯩꯗꯨꯗ ꯀꯔꯝꯍꯥꯏꯅ ꯇꯧꯒꯦꯗ, ꯃꯥꯁꯤꯅ ꯊꯕꯛ ꯆꯠꯂꯨꯔꯒ, ꯃꯍꯥꯛꯀꯤ ꯑꯣꯐꯤꯁꯇ ꯆꯠꯂꯨꯔꯒ ꯍꯜꯂꯛꯄꯗ ꯈꯔ ꯊꯦꯡꯊꯣꯛꯈ꯭ꯔꯦ꯫ ꯃꯥꯟꯅꯕ ꯃꯌꯥꯝ ꯄꯨꯜꯂꯒ ꯈꯔ ꯊꯛ ꯆꯥꯔꯤꯉꯩ ꯀꯔꯤꯉꯩ ꯑꯗꯨꯝ ꯊꯦꯡꯕ ꯖꯥꯠꯅꯤꯗ꯫ ꯅꯨꯃꯤꯗꯥꯡꯒꯤ ꯄꯨꯡ 10 ꯈꯔ ꯍꯦꯜꯂꯛꯄ ꯑꯗꯨꯋꯥꯏꯗ ꯃꯥꯅ ꯃꯥꯒꯤ ꯃꯌꯨꯝ ꯆꯪꯉꯨꯅꯕ ꯗꯃꯦꯟ ꯍꯣꯏꯒꯤ ꯂꯝꯂꯣꯡ ꯑꯍꯨꯝ ꯐꯥꯡꯕ ꯆꯥꯃꯩ ꯍꯧꯕ ꯂꯝꯕꯤ ꯑꯗꯣꯝꯗ ꯃꯥꯁꯤ ꯒꯥꯔꯤꯁꯤ ꯌꯪ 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 ꯊꯧꯔꯛꯄ ꯖꯥꯠꯅꯤ꯫ ꯃꯇꯝꯗꯨ ꯚꯦꯁꯄꯥ ꯌꯥꯝꯅ ꯀꯟꯅ ꯊꯧꯔꯛꯏꯉꯩ ꯃꯇꯝꯒꯤ ꯋꯥꯔꯤꯅꯤ꯫ ꯍꯥꯏꯗꯤ ꯁ꯭ꯀꯨꯇꯔ ꯀꯣ, ꯁ꯭ꯀꯨꯇꯔꯗꯣ꯫ ꯑꯗꯩꯗꯒꯤꯗꯤ ꯃꯥꯅ ꯁ꯭ꯀꯨꯇꯔꯁꯤ ꯒꯔ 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 ꯊꯧꯔꯛꯄ ꯀꯥꯟꯁꯤꯗ ꯉꯁꯥꯏꯒꯤ ꯂꯝꯂꯣꯡ ꯑꯍꯨꯝ ꯐꯥꯡꯕ ꯆꯥꯃꯩ ꯍꯧꯕ ꯃꯅꯥꯛꯇꯨ ꯍꯦꯛ ꯌꯧꯁꯤꯜꯂꯛꯄꯒ ꯃꯥꯒꯤ ꯒꯥꯔꯤ ꯃꯅꯤꯡꯁꯤ ꯀꯅꯥꯒꯨꯝꯕ ꯑꯃ ꯇꯣꯡꯂꯛꯄꯗꯧꯅ ꯈꯪꯂꯨꯝ ꯂꯨꯝꯊꯔꯛꯄꯅꯤ ꯍꯥꯏꯔꯤꯅꯦ꯫ ꯑꯗꯩꯗꯨꯗ ꯉꯁꯥꯏꯒꯤ ꯀꯩꯅꯣꯗꯨꯅ, ꯏꯟꯗ꯭ꯔꯖꯤꯠꯇꯨꯅ, "ꯀꯅꯥꯅꯣꯅꯦ ꯑꯩꯒꯤ ꯇꯨꯡꯁꯤꯗ ꯇꯣꯡꯉꯛꯏꯁꯤꯕꯣ?" ꯍꯥꯏꯗꯅ ꯃꯥꯅ ꯇꯨꯡ ꯑꯣꯟꯊꯣꯛꯑꯒ ꯌꯦꯡꯉꯨꯕꯗꯗꯤ ꯉꯁꯥꯏꯒꯤ ꯅꯨꯄꯤ ꯑꯃ ꯃꯁꯝꯒꯗꯣ ꯋꯥꯏ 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 ꯃꯃꯥꯡꯗ ꯊꯥꯗꯔꯒ, ꯑꯗꯒꯤ ꯑꯩꯈꯣꯏꯒꯤ ꯃꯤꯁꯤ ꯑꯩꯈꯣꯏꯒꯤ ꯑꯉꯧꯕꯒ ꯑꯃꯨꯕꯒ ꯑꯩꯈꯣꯏꯒꯤ ꯇꯤꯚꯤꯗ ꯕ꯭ꯂꯦꯛ ꯋꯥꯏꯠ ꯑꯅ ꯑꯃ ꯂꯩꯗꯥꯏꯅꯦ, ꯑꯗꯨꯒꯤ ꯇꯥꯏꯞꯇ ꯃꯆꯨ ꯑꯝꯇ ꯌꯥꯎꯗꯕꯤꯗꯀꯣ, ꯁꯤꯗ ꯃꯨꯁꯤꯟ ꯃꯨꯅ ꯏꯉꯧ ꯉꯧꯅ ꯁꯤꯗ ꯇꯣꯡꯉꯒꯗ ꯂꯩꯔꯝꯕꯅꯦ ꯍꯥꯏꯔꯤ꯫ ꯃꯗꯩꯗꯒꯤꯗꯤ ꯑꯩꯈꯣꯏ ꯏꯟꯗ꯭ꯔꯖꯤꯠꯇꯨ ꯍꯦꯛꯇ ꯃꯥꯒꯤ ꯒꯥꯔꯤ ꯁ꯭ꯀꯨꯇꯔꯁꯤ ꯃꯃꯥꯏꯁꯤ ꯕ꯭ꯔꯦꯛꯁꯤ ꯐꯥꯕ ꯉꯝꯗꯗꯅ ꯄꯦꯔꯦ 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 ꯍꯥꯏꯔꯒ ꯆꯥꯃꯩꯗꯨꯗ ꯄꯣꯝ ꯊꯣꯝꯖꯤꯟꯕ ꯖꯥꯠꯅꯤ꯫ ꯃꯥꯅ ꯆꯥꯃꯩꯗꯨ ꯊꯣꯝꯖꯤꯜꯂꯨꯔꯒ ꯃꯥꯅ ꯒꯥꯔꯤꯗꯨ ꯇꯨꯔꯕꯅꯤꯅ ꯑꯃꯨꯛ ꯍꯧꯒꯠꯂꯛꯂꯛꯄꯗꯗꯤ ꯅꯨꯄꯤꯗꯨ ꯂꯩꯔꯝꯗ꯭ꯔꯦꯅꯦ꯫ ꯅꯨꯄꯤꯗꯨ ꯂꯩꯔꯝꯗ꯭ꯔꯦ꯫ ꯑꯗꯒꯤꯗꯤ ꯃꯁꯤ ꯍꯔꯥꯎꯔꯦꯗꯅ, ꯃꯥꯁꯤ ꯅꯨꯄꯤꯁꯤ ꯂꯩꯍꯧꯔꯒꯗꯤ ꯆꯦꯜꯍꯧꯔꯒꯦꯗꯅ ꯃꯥꯒꯤ ꯒꯥꯔꯤꯁꯤ ꯁ꯭ꯇꯥꯔꯠꯁꯤ ꯃꯥꯅ, ꯀꯤꯛꯁꯤ ꯃꯥꯅ ꯀꯥꯎꯔꯒ, ꯀꯥꯎꯔꯒ, ꯀꯥꯎꯔ ꯀꯥꯎꯔꯒ ꯃꯥꯅ ꯍꯣꯔꯣꯟꯁꯤ ꯈꯣꯡꯕꯅꯦꯅꯦ ꯃꯥꯅ, ꯀꯤꯕꯗꯨ ꯈꯔ ꯐꯅꯅꯕ ꯍꯥꯏꯗꯅ꯫ ꯃꯗꯨꯗꯩ ꯒꯥꯔꯤꯁꯤ ꯎꯆꯤꯟ ꯅꯥꯆꯤꯟꯗꯅ ꯃꯁꯤꯗ ꯍꯧꯔꯛꯑ ꯃꯇꯝꯁꯤꯗ ꯃꯥꯅ ꯒꯥꯔꯤꯁꯤꯗ ꯐꯟ ꯀꯥꯡꯈꯠꯂꯒ ꯑꯃꯨꯛ ꯊꯧꯕ ꯍꯧꯔꯛꯄꯁꯤꯗ ꯒꯥꯔꯤꯁꯤ ꯈꯪꯆꯦꯟ ꯈꯪꯆꯦꯟ ꯆꯦꯜꯂꯒ ꯈꯪꯂꯞ ꯈꯪꯂꯞ ꯆꯠꯄ ꯖꯥꯠꯅꯤꯗ꯫ ꯀꯔꯤꯅꯣ ꯇꯧꯔꯤꯕꯁꯤꯕꯨ ꯍꯥꯏꯗꯅ ꯉꯁꯥꯏꯒꯤ ꯏꯟꯗ꯭ꯔꯖꯤꯠꯁꯤꯅ ꯀꯃꯥꯏꯅ ꯇꯧꯔꯤꯖꯥꯠꯅꯣ ꯍꯥꯏꯗꯅ ꯃꯥꯅ ꯌꯦꯡꯉꯛꯄ ꯃꯇꯝꯁꯤꯗ ꯑꯩꯈꯣꯏꯒꯤ ꯈꯣꯡꯅꯩꯐꯝꯒꯤ ꯃꯣꯏꯒꯤ ꯀꯩꯅꯣꯒꯤ ꯁ꯭ꯀꯨꯇꯔꯒꯤ ꯃꯣꯏ ꯑꯗꯨꯒꯤ ꯍꯦꯛ ꯃꯈꯥꯗꯨꯗ ꯐꯩꯔꯒ ꯍꯦꯛꯇ ꯃꯨꯁꯤꯟ ꯃꯨꯅ ꯂꯩꯔꯝꯕꯅꯦ ꯍꯥꯏꯅꯦ ꯅꯨꯄꯤꯁꯤ꯫ "ꯑꯦꯔꯥ, ꯒꯨꯔꯥ, ꯅꯪꯒꯤ ꯋꯥꯔꯤꯗꯨ ꯏꯕꯣ ꯉꯁꯥꯏꯗꯒꯤ ꯇꯥꯒꯦ ꯌꯧꯅ ꯇꯥꯕꯅꯤ, ꯑꯁꯦꯡꯕ ꯃꯥꯟꯗꯕ ꯉꯥꯛꯇ꯫" "ꯏꯍꯤ, ꯑꯁꯦꯡꯕ ꯊꯣꯛꯈꯤꯕ ꯋꯥꯔꯤꯗꯨꯗꯤ ꯀꯅꯥ ꯑꯃꯠꯇꯅ ꯅꯪꯒꯤꯗꯣ ꯑꯁꯦꯡꯕ ꯊꯣꯛꯈꯤꯕꯅꯤ ꯍꯥꯏꯕꯁꯤ ꯀꯅꯥ ꯑꯃꯠꯇꯅ ꯊꯥꯖꯕꯤꯔꯣꯏ꯫ ꯁꯨꯡꯊꯣꯛꯁꯨ ꯊꯣꯛꯈꯤꯗꯕ, ꯁꯨꯡꯇꯧꯁꯨ ꯇꯧꯈꯤꯗꯕ ꯑꯗꯨꯕꯨꯅ ꯃꯌꯥꯝꯅ ꯃꯥꯅ ꯃꯆꯨ ꯍꯥꯞꯄꯒ ꯂꯤꯔꯕꯅꯤꯅ ꯑꯗꯨꯅ ꯍꯦꯟꯅ ꯑꯁꯦꯡꯕ ꯃꯥꯜꯂꯤ ꯍꯥꯏꯗꯅ, ꯑꯁꯦꯡꯕ ꯑꯣꯏꯔꯝꯒꯅꯤ, ꯑꯁꯦꯡꯕ ꯑꯣꯏꯔꯝꯒꯅꯤ ꯍꯥꯏꯗꯅ ꯋꯥ ꯋꯥ ꯍꯦꯛ ꯂꯥꯎꯕ꯫ ꯑꯁꯦꯡꯕ ꯊꯣꯛꯈꯤꯕ ꯋꯥꯔꯤ ꯍꯥꯏꯕꯁꯤꯗꯤꯅꯦ ꯏꯇꯥꯎ, ꯃꯊꯪ ꯃꯅꯥꯎ ꯅꯥꯏꯅ ꯆꯠꯊꯔꯛꯂꯣꯏ꯫ ꯑꯗꯨꯒ ꯃꯌꯥꯝꯅ ꯇꯥꯕꯗ ꯅꯨꯡꯉꯥꯏꯒꯗꯕꯅꯤ ꯍꯥꯏꯗꯅꯁꯨ ꯃꯆꯨ ꯃꯃꯦꯟ ꯆꯥꯏꯁꯤꯜꯂꯛꯂꯣꯏ꯫ ꯃꯥꯒꯤ ꯇꯧꯈꯤꯕꯁꯤꯡꯗꯣ ꯑꯗꯨ ꯗꯥꯏꯔꯦꯛꯅꯤ ꯃꯥꯅ ꯍꯥꯏꯔꯛꯀꯗꯣꯔꯤꯁꯤ꯫ ꯐꯖꯅꯕ ꯋꯥꯍꯩ ꯋꯥꯇꯥ ꯍꯥꯏꯕ ꯑꯃ ꯂꯩꯇꯦ ꯑꯁꯦꯡꯕ ꯊꯣꯛꯈꯤꯕ ꯋꯥꯔꯤ ꯂꯤꯕꯗ꯫ ꯑꯗꯨꯅꯅꯤ ꯑꯩꯅꯅꯦ, ꯑꯁꯦꯡꯕ ꯊꯣꯛꯈꯤꯕ ꯋꯥꯔꯤ ꯂꯤꯕ ꯃꯇꯝꯗ ꯅꯪꯅ ꯊꯥꯖꯗ꯭ꯔꯤꯗꯣ꯫" ꯃꯇꯝ ꯑꯗꯨꯗ, "ꯌꯥꯔꯦ, ꯀꯩꯗꯧꯔꯒꯦ? ꯒꯨꯔꯥꯅ ꯍꯦꯛ ꯉꯥꯡꯕ ꯑꯃ, ꯃꯥꯅ ꯉꯥꯡꯕ ꯉꯁꯤꯐꯥꯎꯗ ꯑꯆꯨꯝꯕ ꯀꯅꯥ ꯌꯥꯎꯈ꯭ꯔꯕꯒꯦ?" ꯑꯗꯨꯝꯅ ꯍꯪꯂꯛꯄ ꯑꯗꯨꯗ ꯒꯨꯔꯥꯗꯣ ꯈꯔ ꯁꯥꯎꯔꯞ ꯇꯧꯅ, "ꯐꯔꯦ, ꯐꯔꯦ, ꯅꯈꯣꯏꯅ ꯊꯥꯖꯕ ꯊꯥꯖꯗꯕ ꯍꯥꯏꯕꯗꯨꯅꯅꯦ, ꯅꯈꯣꯏ ꯅꯈꯣꯏꯒꯤ ꯋꯥꯈꯜ ꯇꯥꯔꯦ꯫ ꯇꯧꯕꯇꯕꯨ ꯍꯥꯏꯔꯤꯕ ꯆꯃꯩ ꯃꯈꯣꯡꯗꯣ ꯀꯔꯤꯅꯣꯃ ꯂꯩ ꯍꯥꯏꯕꯁꯤꯗꯤꯅꯦ, ꯑꯩꯅ ꯑꯍꯥꯟꯕ ꯅꯠꯇꯦ, ꯃꯤ ꯂꯣꯏꯅꯃꯛ ꯍꯥꯏꯅꯕꯅꯤ꯫ ꯅꯣꯏꯅ ꯊꯥꯖꯗ꯭ꯔꯒꯗꯤ ꯀꯩꯗꯧꯉꯩꯅꯣ ꯑꯍꯤꯡ ꯑꯃ ꯆꯠꯂꯒ ꯑꯗꯨꯛ ꯑꯍꯤꯡ ꯂꯦꯛꯎꯕ ꯌꯥꯒꯅꯤ꯫" ꯑꯁꯨꯝꯅ ꯉꯁꯥꯏꯗꯒꯤ ꯃꯌꯥꯝ ꯉꯥꯡꯅꯔꯤꯕꯗꯣ, ꯃꯈꯣꯏ ꯃꯌꯥꯝꯒꯤ ꯃꯔꯛꯇ ꯈ꯭ꯋꯥꯏꯗꯒꯤ ꯀꯤꯒꯟꯕ ꯑꯣꯏꯅ ꯂꯩꯔꯤꯕ ꯍꯨꯃꯦꯟꯗꯤ ꯃꯁꯥꯗꯣ ꯀꯤꯕꯅ ꯂꯣꯏꯔꯕꯅꯤ꯫ ꯃꯌꯥꯝ ꯄꯨꯟꯅꯁꯨ ꯐꯝꯃꯤꯟꯅꯔꯤꯕꯅꯤ꯫ ꯍꯥꯏꯕꯗꯤ ꯕꯨꯙꯆꯟꯗ꯭ꯔ, ꯀꯃꯜ ꯑꯃꯗꯤ ꯒꯨꯔꯥ, ꯗꯃꯦꯟ, ꯑꯗꯨꯒ ꯅꯪ, ꯑꯩꯈꯣꯏ ꯂꯣꯏꯅꯃꯛ ꯐꯝꯃꯤꯟꯅꯔꯤꯕꯅꯤ꯫ ꯑꯗꯨꯗ ꯅꯪꯅ ꯃꯁꯤꯗꯩꯁꯤꯗ ꯁꯤꯀꯥ ꯇꯨꯀꯥ ꯌꯥꯝꯅ ꯊꯤꯒꯠꯂꯛꯂꯤꯕꯅ ꯀꯔꯤꯒꯤꯅꯣ ꯍꯥꯏꯕꯅꯤꯗ꯫ ꯑꯗꯨꯝꯅ ꯍꯥꯏꯔꯛꯄꯗ ꯍꯨꯃꯦꯟꯅ, "ꯑꯣ, ꯌꯥꯔꯦꯁꯦ, ꯐꯥꯒꯤ ꯇꯧꯕꯅꯤꯁꯦ, ꯋꯥꯔꯤꯗꯨ ꯃꯈꯥ ꯇꯥꯔꯣ꯫" ꯑꯗꯨꯝꯅ ꯍꯥꯏꯔꯛꯄꯗꯒꯤꯗꯤ ꯀꯃꯜꯅ ꯃꯍꯥꯛꯀꯤꯁꯨ ꯑꯣꯏꯕ ꯋꯥꯔꯤ ꯑꯗꯣ ꯂꯤꯔꯛꯏ꯫ ꯅꯣꯡꯃ ꯃꯍꯥꯛꯅ ꯊꯕꯛ ꯑꯃ ꯆꯠꯂꯨꯔꯒ ꯍꯜꯂꯛꯄꯗ ꯃꯇꯝꯗꯨ ꯈꯔ ꯊꯦꯡꯈ꯭ꯔꯕ ꯖꯥꯠꯅꯤ꯫ ꯅꯨꯃꯤꯗꯥꯡꯒꯤ ꯄꯨꯡ 9:30, 10ꯒ ꯇꯥꯔꯛꯄ ꯈꯔ ꯊꯦꯡꯉ ꯃꯇꯝꯅꯤꯗ꯫ ꯅꯨꯃꯤꯠꯁꯤ ꯈꯔꯁꯨ ꯅꯣꯡꯊꯤ ꯅꯣꯡꯃꯪꯕ ꯖꯥꯠꯅꯤ꯫ ꯑꯗꯩꯗꯨꯗ ꯃꯥꯁꯤꯅ ꯃꯥꯒꯤ ꯒꯥꯔꯤ ꯑꯗꯨ ꯀꯟꯅ ꯂꯩꯈꯠꯂꯒ ꯍꯣꯕꯦ ꯍꯣꯕꯦ ꯊꯧꯔꯛꯄꯗꯨꯗ, "ꯑꯩ, ꯇꯃꯦꯟ, ꯅꯣꯏꯒꯤ ꯂꯩꯔꯛꯇꯨꯅꯤꯅꯦ꯫" ꯃꯗꯨ ꯌꯧꯁꯤꯜꯂꯛꯄꯗ ꯃꯥꯁꯤ ꯈꯔꯗꯤ ꯈꯧꯇꯛ ꯆꯥꯕ ꯖꯥꯠꯅꯤ꯫ ꯃꯥꯅ ꯈꯜꯂꯤ, "ꯍꯩꯁ, ꯁ꯭ꯋꯥꯏ ꯖꯒꯥꯁꯤ ꯃꯌꯥꯝꯅꯗꯤ ꯍꯥꯏꯅꯕꯅꯤꯁꯦ, ꯀꯔꯤꯒꯨꯝꯕ ꯍꯣꯔꯦꯟ ꯑꯃꯨꯛ ꯐꯔꯛ ꯇꯥꯔꯛꯂꯕꯗꯤ ꯑꯩ ꯀꯩꯗꯧꯅꯤ?" ꯍꯥꯏꯗꯅ ꯈꯔ ꯃꯥꯁꯤ ꯄꯥꯈꯠꯄ ꯖꯥꯠꯅꯤ꯫ ꯈꯔꯁꯨ ꯀꯤꯒꯜꯂꯤꯗꯅ ꯃꯥꯁꯦꯀꯣ꯫ ꯑꯗꯨꯗꯒꯤꯗꯤ ꯃꯥꯁꯤꯅ ꯂꯥꯏꯕꯛ ꯌꯦꯡꯉꯒꯦ ꯍꯥꯏꯗꯅ ꯃꯥꯒꯤ ꯒꯥꯔꯤꯁꯤ ꯍꯣꯔꯣꯟꯁꯤ ꯀꯟꯅ ꯀꯟꯅ ꯈꯣꯡꯉꯒ ꯍꯥꯏꯒꯠꯇꯅ ꯂꯩꯈꯠꯂꯒ ꯃꯥꯁꯤ ꯊꯧꯔꯛꯄꯖꯥꯠꯅꯤꯗ꯫ ꯑꯗꯨꯃꯥꯏꯅ ꯊꯧꯔꯛꯄꯁꯤꯗ ꯃꯥꯒꯤ ꯒꯥꯔꯤ ꯃꯅꯤꯡꯁꯤ ꯈꯪꯂꯨꯝ ꯂꯨꯝꯊꯔꯛꯄꯅꯤꯅꯦ꯫ ꯃꯥꯒꯤ ꯒꯥꯔꯤꯁꯤꯅ ꯈꯪꯂꯨꯝ ꯂꯨꯝꯊꯔꯛꯄꯁꯤꯗ ꯃꯥꯅ, "ꯍꯩꯁ, ꯀꯅꯥꯅꯣꯅꯦ ꯑꯩ ꯒꯥꯔꯤ ꯃꯅꯤꯡꯗ ꯇꯣꯡꯉꯛꯏꯁꯤꯕꯣ?" ꯍꯥꯏꯗꯅ ꯃꯥꯅ ꯂꯩꯊꯣꯛꯂ ꯌꯦꯡꯉꯨꯕꯗꯨꯗꯗꯤ, ꯑꯩꯅ ꯉꯁꯥꯏ ꯍꯥꯏꯕꯗꯣ, ꯃꯃꯤ ꯁꯥꯃꯤ ꯇꯧꯔꯒ ꯑꯩꯈꯣꯏꯒꯤ ꯕ꯭ꯂꯦꯛ ꯋꯥꯏꯠꯀꯤ ꯇꯥꯏꯞꯇ ꯇꯧꯔꯒ ꯃꯥꯁꯤ ꯅꯞꯄꯒ ꯌꯥꯎꯔꯛꯑꯕꯖꯥꯠꯅꯤ꯫ ꯃꯗꯒꯤꯗꯤ ꯃꯥꯅ ꯒꯥꯔꯤꯁꯦ ꯑꯣꯠꯇꯅ ꯂꯩꯈꯠꯄꯗ ꯉꯁꯥꯏꯒꯤ ꯒꯥꯔꯤꯁꯦ ꯁꯤꯠꯂꯒ ꯆꯥꯃꯩꯗꯨꯒ ꯄꯥꯟꯅꯔ ꯊꯣꯝꯕꯁꯤꯗꯤ ꯃꯥꯁꯤ ꯇꯔꯪ ꯆꯠꯈꯤꯗꯅ ꯇꯧꯗꯩꯗꯤ ꯂꯩꯀꯥꯏ ꯃꯌꯥꯝꯁꯤꯅ ꯒꯥꯔꯤ ꯊꯣꯝꯕꯒꯤ ꯃꯈꯣꯟ ꯇꯥꯏ, ꯒꯥꯔꯤꯁꯨ ꯀꯟꯅ ꯀꯟꯅ ꯈꯣꯡꯈꯤ, ꯀꯩꯗꯧꯅꯔꯕ ꯖꯥꯠꯅꯣ ꯍꯥꯏꯗꯅ ꯃꯌꯥꯝꯁꯦ ꯀ꯭ꯔꯣꯡ ꯑꯣꯝꯁꯤꯜꯂꯒ ꯊꯣꯛꯂꯛꯄꯗꯗꯤ ꯆꯥꯃꯩ ꯃꯈꯣꯡꯗꯨꯗ ꯃꯥꯁꯤ ꯇꯥꯔꯒ ꯂꯩꯔꯝꯕ ꯖꯥꯠꯅꯤ꯫ ꯃꯌꯥꯝ ꯆꯪꯗꯅ ꯂꯥꯏꯀꯠꯅꯔꯕ ꯃꯇꯨꯡ ꯃꯥꯁꯤ ꯆꯨꯔꯣꯟ ꯄꯥꯔꯣꯟ ꯂꯣꯟꯕꯗꯒꯤ ꯃꯐꯝ ꯑꯗꯨꯋꯥꯏꯗ ꯂꯥꯏ ꯇꯤꯟ ꯈꯣꯏꯔꯝꯗꯅ ꯑꯖꯥ ꯄꯨꯖꯥ ꯇꯧꯗꯅ ꯇꯧꯕꯗꯒꯤꯗꯤ ꯃꯥꯗꯣ ꯉꯥꯎꯇ꯭ꯔꯪ ꯐꯩꯇ꯭ꯔꯪ ꯇꯧꯔꯝꯕꯗꯨ ꯍꯟꯊꯔꯛꯇꯅ ꯂꯥꯏꯍꯧ ꯍꯧꯕꯒꯗꯣ ꯍꯜꯂꯛꯇꯅ ꯃꯌꯥꯝꯒ ꯑꯃꯨꯛ ꯄꯨꯟꯅ ꯍꯤꯡꯃꯤꯟꯅꯔꯤꯕꯁꯤꯅꯤ꯫ ꯑꯗꯣ ꯃꯥꯗꯤ ꯐꯅ ꯊꯦꯡꯂꯕꯁꯨ, ꯐꯅ ꯉꯜꯂꯕꯁꯨ ꯃꯐꯝ ꯑꯗꯨ ꯁꯨꯡꯆꯠ ꯆꯠꯇꯕꯅꯤ꯫ ꯃꯅꯤꯡꯂꯣꯝꯒꯤ ꯂꯝꯕꯤ ꯋꯥꯔꯛꯀꯤꯗꯣ ꯑꯗꯣꯝꯗ ꯂꯣꯏꯅ ꯆꯠꯄꯅꯤ ꯃꯥꯗꯤ꯫ ꯑꯣ, ꯑꯗꯨꯒꯨꯝꯕ ꯑꯃ ꯂꯩꯕ꯭ꯔꯥ? ꯂꯩꯕꯅꯤ꯫ ꯀꯩꯗꯧꯔꯦ, ꯍꯨꯃꯦꯟ? ꯍꯥ? ꯀꯩꯁꯨ ꯇꯧꯗꯦꯗ꯫ ꯇꯧ, ꯇꯧ, ꯇꯧ꯫ ꯅꯪꯒꯤꯁꯨꯅꯤ꯫ ꯅꯈꯣꯏꯒꯤ ꯃꯃꯥꯡ ꯂꯩꯀꯥꯏꯒꯤ ꯂꯩꯔꯛꯇꯨ ꯐꯥꯎꯔꯒ ꯆꯠꯇꯣꯏ ꯑꯣꯏꯔꯝꯅꯤꯅꯦ꯫ ꯃꯗꯨꯒꯤ ꯅꯥꯀꯟ ꯅꯥꯝꯃꯗꯅ ꯗ꯭ꯔꯦꯟ ꯂꯩꯔꯒ ꯅꯥꯀꯟ ꯑꯃꯗ ꯎꯖꯥꯎ ꯍꯧꯕꯗꯣ, ꯃꯗꯨ ꯈꯔ ꯈꯔ ꯍꯥꯏꯅꯕꯅꯤ꯫ ꯉꯥꯏꯈꯣꯅꯦ, ꯃꯗꯨꯒꯤ ꯎꯗꯨꯕꯨ ꯀꯪꯉꯦꯁꯨ ꯍꯥꯏ, ꯍꯤꯡꯉꯤꯁꯨ ꯍꯥꯏ, ꯀꯔꯝꯍꯥꯏꯅ ꯇꯧꯕꯅꯣ ꯑꯗꯨꯕꯨ? ꯃꯇꯝ ꯑꯗꯨꯗ ꯕꯨꯙꯆꯟꯗ꯭ꯔꯅ, "ꯍꯥꯏ, ꯃꯗꯨꯒꯤ ꯎꯗꯨꯒꯤ ꯋꯥꯔꯤ ꯅꯣꯏ ꯇꯥꯔꯕ꯭ꯔꯣ?" ꯍꯨꯃꯦꯟꯅ, "ꯑꯦ, ꯀꯔꯤ ꯋꯥꯔꯤꯅꯣ?" ꯃꯗꯨꯗ ꯒꯨꯔꯥꯅ, "ꯍꯥꯏ, ꯑꯁꯤꯒꯤ ꯍꯨꯃꯦꯟ ꯍꯥꯏꯕꯁꯦ ꯃꯇꯧ ꯃꯥꯟꯗꯅ ꯌꯥꯝ ꯀꯤꯒꯟꯕꯅꯤ꯫ ꯋꯥꯔꯤꯗꯣ ꯇꯣꯛꯑ ꯂꯤꯔꯅꯨ, ꯍꯌꯦꯡ ꯅꯣꯡꯉꯥꯜꯂꯒ ꯂꯤꯔꯣ꯫" ꯍꯨꯃꯦꯟꯅ, "ꯍꯥ? ꯍꯧꯖꯤꯛ ꯂꯤꯔꯣ, ꯌꯥꯝ ꯇꯥꯅꯤꯡꯉꯦꯕ, ꯀꯃꯥꯏꯅ ꯇꯧꯕꯅꯣꯕ?" ꯕꯨꯙꯆꯟꯗ꯭ꯔꯅ, "ꯑꯩ ꯍꯥꯏꯒꯦꯁꯦ, ꯅꯈꯣꯏꯒꯤ ꯗ꯭ꯔꯦꯟ ꯇꯧꯔꯤꯗꯣ ꯑꯗꯨ ꯍꯥꯟꯅ ꯗ꯭ꯔꯦꯟ ꯑꯣꯏꯔꯝꯗꯦ, ꯅꯥꯀꯟ ꯅꯥꯝꯃꯗꯨꯗꯅ ꯂꯧꯈꯣꯡ ꯑꯣꯏꯅ ꯂꯩꯔꯝꯕꯖꯥꯠꯅꯤ꯫ ꯑꯗꯩꯗꯨꯗ ꯍꯧꯖꯤꯛꯀꯤ ꯎꯗꯨ ꯃꯌꯥꯝꯅ ꯍꯥꯏꯕꯗ ꯎꯍꯤꯟꯅꯤꯁꯨ ꯍꯥꯏ, ꯑꯗꯒꯤ ꯃꯗꯨꯒꯤ ꯎꯗꯨ ꯅꯤꯝ ꯄꯥꯝꯕꯤꯅꯤꯁꯨ ꯍꯥꯏ꯫ ꯑꯗꯨ ꯃꯅꯥ ꯂꯣꯏ ꯀꯪꯉꯕꯅꯤꯅ ꯒ꯭ꯌꯥꯟ ꯇꯥꯗ꯭ꯔꯦ꯫ ꯀꯔꯤꯒꯨꯝꯕ ꯀꯥꯟꯗꯅ ꯃꯅꯥꯒꯁꯤ ꯑꯅꯤ ꯑꯍꯨꯝ ꯍꯦꯛ ꯆꯣꯡꯉꯒ ꯌꯦꯅꯤꯡꯒꯁꯨ ꯍꯨꯜꯂꯦ ꯍꯥꯏ, ꯑꯗꯨꯒ ꯀꯔꯤꯒꯨꯝꯕ ꯀꯥꯟꯗꯅ ꯄꯨꯡꯀꯪ ꯀꯪꯉꯦꯗꯅ꯫ ꯍꯥꯏꯔꯤꯕ ꯎ ꯑꯗꯨ ꯀꯃꯥꯏꯅ ꯇꯧꯒꯦꯗ, ꯅꯈꯣꯏꯒꯤ ꯈꯨꯟꯗ, ꯑꯩꯈꯣꯏꯒ ꯄꯣꯛꯇ꯭ꯔꯤꯉꯩ ꯃꯇꯝꯒꯤ ꯋꯥꯔꯤ ꯑꯣꯏꯔ ꯃꯥꯜꯂꯦ, ꯀꯨꯏꯗꯤ ꯀꯨꯏꯔꯕ꯫ ꯑꯩꯈꯣꯏꯒꯤ ꯈꯨꯜ ꯑꯁꯤꯗ ꯑꯁꯣꯝ ꯆꯤꯡꯅꯨꯡꯂꯣꯝꯗꯒꯤ ꯅꯨꯄꯤ ꯑꯃ ꯑꯩꯈꯣꯏꯒꯤ ꯂꯨꯍꯣꯡꯉꯒ ꯂꯥꯛꯄ ꯖꯥꯠꯅꯤ꯫ ꯑꯗꯩꯗ ꯃꯥꯕꯨ ꯂꯧꯔꯤꯕ ꯅꯨꯄꯥꯁꯤ ꯑꯣꯖꯥ ꯑꯣꯏꯕ, ꯆꯤꯡꯗ ꯑꯣꯖꯥ ꯑꯣꯏꯕ꯫ ꯑꯗꯩꯗ ꯃꯥꯅ ꯄꯥꯈꯪꯅꯦꯅ ꯍꯥꯏꯖꯤꯟꯅꯔꯒ ꯃꯥꯅ ꯆꯤꯡꯒꯤ ꯅꯨꯄꯤꯗꯨ ꯂꯧꯕꯤꯔꯕ ꯃꯇꯨꯡꯗ ꯆꯤꯡꯒꯤ ꯅꯨꯄꯤꯁꯤ ꯍꯨꯟꯗꯣꯛꯄꯤꯔꯝꯃꯕ ꯖꯥꯠꯅꯤ꯫ ꯆꯤꯡꯒꯤ ꯅꯨꯄꯤꯗꯨꯅ ꯃꯥꯒꯤ ꯃꯆꯥ ꯑꯄꯤꯛꯄꯁꯤ ꯇꯧꯔꯒ ꯑꯣꯖꯥ ꯅꯨꯄꯥꯁꯤ ꯀꯣꯏꯊꯤ ꯊꯤꯔꯛꯄꯗꯒꯤꯗꯤ ꯂꯥꯁꯇꯗꯤ ꯐꯪꯉꯦꯗꯅ꯫ ꯑꯗꯨ ꯐꯪꯕꯗꯒꯤꯗꯤ ꯌꯨꯝꯁꯤꯗ ꯁꯨꯃꯥꯏꯅ ꯇꯧꯗꯅ ꯆꯤꯡꯒꯤ ꯅꯨꯄꯤ ꯑꯃ ꯂꯧꯔꯒ ꯂꯩꯔꯝꯃꯦ ꯍꯥꯏꯕꯁꯤ ꯇꯥꯟꯅꯔꯛꯄꯗꯒꯤ ꯃꯥꯁꯤ ꯁꯥ ꯂꯥꯟ ꯇꯥꯟꯅꯔꯕ ꯖꯥꯠꯅꯤ꯫ ꯑꯗ ꯅꯨꯄꯥꯗꯨꯅꯁꯨ ꯉꯥꯡꯉ ꯖꯥꯠꯅꯤꯗ, ꯆꯤꯡ ꯅꯨꯄꯤ, ꯆꯤꯡ ꯅꯤꯉꯣꯜꯁꯤꯗꯀꯣ, "ꯀꯩꯗꯧꯕꯩ ꯂꯥꯛꯏꯅꯣ? ꯑꯩꯅ ꯂꯥꯛꯑꯒ ꯑꯗꯩꯗ ꯁꯟꯇꯥꯏ ꯇꯧꯅꯔꯒ ꯌꯥꯔ ꯄꯣꯠꯇꯨꯗ ꯅꯪꯁꯤꯗꯤ ꯑꯩ ꯌꯥꯝ ꯄꯥꯝ ꯃꯥꯜꯂꯦ ꯈꯣꯠꯂꯦ" ꯈꯔ ꯍꯥꯏꯔꯕ ꯖꯥꯠꯅꯤꯗ꯫ ꯅꯨꯄꯤꯗꯨ ꯏꯀꯥꯏꯒꯨꯝ ꯀꯔꯤꯒꯨꯝ ꯃꯆꯥ ꯑꯄꯤꯛꯄꯁꯤ ꯄꯣꯔꯒ, "ꯐꯔꯦ, ꯅꯪꯅ ꯅꯨꯡꯁꯤꯕꯤꯗ꯭ꯔꯕ ꯑꯩꯁꯦ, ꯑꯩ ꯍꯜꯂꯅꯤ꯫ ꯑꯩꯅꯗꯤ ꯅꯪꯒꯤ ꯈꯣꯡꯒꯨꯜ ꯂꯤꯔꯛꯄꯁꯤꯗ ꯅꯪꯅ ꯑꯩꯁꯦ ꯎꯕꯗ ꯌꯥꯝ ꯍꯔꯥꯎꯒꯅꯤ, ꯌꯥꯝ ꯊꯥꯖꯗꯕ, ꯑꯩꯈꯣꯏꯒꯤ ꯀꯩ ꯍꯥꯏꯇꯥꯔꯦ, ꯌꯥꯝꯅ ꯈꯟꯖꯤꯜꯂꯨꯗꯅ ꯂꯥꯛꯄꯗꯨꯗ ꯌꯥꯝꯅ ꯅꯨꯡꯉꯥꯏꯒꯅꯤ, ꯌꯥꯝ ꯉꯛꯀꯅꯤ ꯀꯥꯏꯅ ꯈꯟꯖꯔꯨꯕꯅꯤ꯫ ꯑꯗꯨꯕꯨ ꯅꯪꯗꯤ ꯅꯨꯄꯥ ꯌꯥꯝ ꯐꯠꯇꯕ, ꯅꯨꯄꯤ ꯆꯤꯅꯥꯏ ꯆꯤꯅꯥꯏ ꯂꯧꯕ ꯑꯗꯨꯒꯨꯝꯕ ꯅꯨꯄꯥ ꯐꯠꯇꯕ ꯑꯣꯏꯔꯝꯃꯦ ꯈꯣꯠꯂꯝꯃꯦ" ꯀꯥꯏꯅ ꯆꯩꯔꯝꯕ ꯃꯥꯁꯤꯅ ꯑꯉꯥꯡꯁꯦ ꯄꯣꯠꯁꯜꯂꯒ ꯂꯥꯛꯄꯅꯤꯗ꯫ ꯑꯗꯒꯤ ꯃꯥꯁꯤ ꯅꯨꯃꯤꯠꯇꯨ ꯅꯣꯡꯁꯨ ꯌꯥꯝ ꯇꯥꯏ ꯍꯥꯏ꯫ ꯈꯟꯖꯤꯜꯂꯨꯔ ꯈꯟꯖꯤꯜꯂꯨꯔꯒ ꯊꯃꯣꯏꯒꯤ ꯁꯨꯝ ꯆꯥꯛꯄ꯫ ꯃꯥꯅ ꯁꯤꯗ ꯊꯥꯖꯔꯤꯕꯅꯤ ꯀꯥꯏꯅ ꯅꯨꯄꯥꯗꯨꯗ ꯄꯤꯊꯣꯛꯈꯤꯕ ꯅꯨꯡꯁꯤꯕ, ꯑꯗꯒꯤ ꯃꯥꯒꯤ ꯂꯩꯃꯤꯟꯅꯔꯤꯉꯩꯗ ꯃꯥꯅ ꯃꯇꯦꯡꯒ ꯄꯥꯡꯒ ꯈꯣꯠꯇꯅ, ꯑꯗꯒꯤ ꯈꯨꯟꯖꯥ ꯄꯥꯈꯪꯁꯤꯡꯅꯒ ꯐꯨꯒꯦ ꯆꯩꯕꯗ ꯃꯥꯅ ꯀꯟꯕꯤꯈꯤꯕ ꯈꯣꯠꯈꯤꯕ, ꯂꯣꯠꯄꯤꯈꯤꯕ ꯇꯧꯕ ꯁꯨꯝ ꯅꯤꯡꯁꯤꯡꯉꯨꯔꯒ ꯃꯥꯁꯤꯅ ꯑꯩꯈꯣꯏꯒꯤ ꯁꯨꯝ ꯈꯜꯂ ꯈꯜꯂ ꯁꯨꯝ ꯆꯥꯛꯂꯛꯄꯁꯤꯗ, ꯑꯉꯥꯡꯗꯨ ꯄꯣꯔꯤꯕ ꯅꯧꯍꯣꯡꯁꯤ, ꯃꯁꯤꯁꯤꯅ ꯉꯁꯥꯏꯒꯤ ꯎꯗꯨ, ꯃꯇꯝꯗꯨꯗ ꯎꯁꯤ ꯌꯥꯝꯅ ꯅꯦꯝꯃꯤꯕ ꯖꯥꯠꯅꯤꯗ, ꯄꯋꯥꯡ ꯋꯥꯡꯗ꯭ꯔꯤꯕ ꯖꯥꯠꯅꯤ, ꯐꯨꯜꯂꯩꯅꯔꯒ ꯍꯧꯔꯒꯀꯣ, ꯃꯁꯥ ꯃꯔꯦꯡ ꯌꯥꯝ ꯌꯣꯡꯕ ꯖꯥꯠꯅꯤꯗ꯫ ꯑꯗꯩꯗ ꯃꯥꯅ ꯑꯉꯥꯡꯁꯤ ꯇꯛ ꯂꯥꯎꯅ ꯎꯈꯣꯡꯁꯤꯗ ꯊꯝꯃꯒ ꯃꯥꯅ ꯑꯉꯥꯡꯁꯤ ꯄꯣꯔꯤꯕ ꯅꯧꯍꯣꯡꯁꯤꯗ ꯇꯧꯔꯒ ꯃꯐꯝꯗꯨꯗ ꯃꯥꯅ ꯊꯧꯔꯤ ꯌꯥꯜꯂꯒ ꯃꯥꯁꯤ ꯁꯤꯈꯤꯕꯅꯤ ꯍꯥꯏ꯫ ꯑꯗꯩꯗ ꯍꯦꯟꯅ ꯑꯃꯨꯛ ꯁꯥꯊꯤꯔꯤꯕꯅ, ꯅꯨꯄꯤꯁꯦ ꯑꯁ ꯃꯃꯤꯠꯀꯥꯁꯦ ꯉꯥꯡꯁꯪ ꯉꯥꯡꯁꯤꯜꯂꯛꯏ, ꯏ ꯍꯥꯒꯠꯇꯅꯀꯣ, ꯃꯔꯩꯒꯁꯦ ꯁꯥꯡꯅ ꯇꯤꯡꯊꯣꯛꯑꯒ꯫ ꯑꯗꯩꯗ ꯉꯁꯥꯏꯒꯤ ꯅꯨꯃꯤꯠꯁꯤ, ꯃꯇꯝꯁꯦ ꯑꯩꯈꯣꯏꯒꯤ ꯂꯝꯇꯥ ꯊꯥ ꯄꯥꯟꯁꯤꯜꯂꯛꯄꯒꯤ ꯅꯣꯡꯒꯁꯦ ꯀꯕꯛ ꯀꯕꯛ ꯇꯥꯕ, ꯑꯗꯨꯒ ꯏꯪꯕꯗ ꯌꯥꯝ ꯏꯪꯉꯤ ꯃꯇꯝꯗꯨꯅꯦꯕꯀꯣ꯫ ꯑꯗꯩꯗ ꯉꯁꯥꯏꯒꯤ ꯌꯥꯝ ꯀꯔꯥꯏ ꯍꯦꯟꯖꯅ ꯏꯪꯉꯛꯄꯁꯤꯗ ꯑꯉꯥꯡꯁꯤꯁꯨ ꯀꯞꯄ ꯌꯥꯕ, ꯑꯉꯥꯡꯁꯦ ꯌꯥꯝ ꯄꯤꯛꯏꯕ ꯖꯥꯠꯅꯤꯗ꯫ ꯊꯥ 7 8ꯒꯨꯝꯕ ꯑꯗꯨꯒꯨꯝꯕ ꯁꯨꯔꯛꯄꯖꯥꯠꯅꯤꯗ꯫ ꯑꯉꯥꯡꯁꯤ ꯏꯪꯃꯟꯗꯅ ꯀꯞꯄꯁꯤ, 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 ꯑꯉꯥꯡꯁꯤ ꯀꯞꯄꯁꯤ, ꯁꯣꯝꯗ ꯃꯃꯥꯗꯨꯅ ꯁꯤꯗ ꯊꯧꯔꯤ ꯌꯥꯜꯂꯒ ꯁꯤꯔ ꯐꯔ ꯐꯔ ꯍꯥꯏ ꯂꯩꯔꯝꯃꯤꯅ, ꯑꯉꯥꯡꯗ ꯀꯞꯄ ꯀꯅꯥꯝ ꯇꯥꯗ꯭ꯔꯦ, ꯂꯝꯍꯥꯡꯒ ꯑꯣꯏꯕꯅꯤ, ꯂꯧꯕꯨꯛꯀꯤ ꯃꯅꯥꯛꯀꯤ ꯑꯣꯏꯕꯅꯤꯅꯀꯣ꯫ ꯑꯗꯩꯗꯒꯤꯗꯤ ꯑꯉꯥꯡꯁꯦ ꯑꯗꯨꯃꯥꯏꯅ ꯇꯧꯗꯅ ꯏꯪꯉꯒ ꯌꯥꯝ ꯋꯥꯅ ꯊꯛ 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 ꯅꯤꯛꯑꯒ ꯇꯧꯔ ꯁꯤꯕꯖꯥꯠꯅꯤ꯫ ꯃꯃꯥ ꯃꯆꯥꯁꯦ ꯑꯗꯨꯃꯥꯏꯅ ꯎꯗꯨꯗ ꯁꯤꯒꯦ ꯍꯥꯏ꯫ ꯑꯗꯨꯒꯤ ꯃꯇꯨꯡ ꯍꯧꯖꯤꯛꯀꯤ ꯆꯤꯡ ꯅꯨꯄꯤꯁꯤꯕꯨ ꯂꯧꯕꯤꯔꯝꯕ ꯅꯨꯄꯥ, ꯑꯣꯖꯥ ꯅꯨꯄꯥꯁꯤ, ꯃꯁꯤ ꯑꯅꯥ ꯂꯥꯏꯌꯣꯡ ꯈꯪꯗꯅ ꯅꯥꯔꯛꯑꯦꯅ ꯍꯥꯏ꯫ ꯃꯃꯤꯠꯁꯤꯗ ꯃꯁꯥꯒꯤ ꯉꯁꯥꯏꯒꯤ ꯆꯤꯡ ꯅꯨꯄꯤꯁꯤꯗ ꯃꯃꯤꯠꯇ ꯎꯔ ꯑꯗꯨꯝ ꯂꯩꯕ꯫ ꯃꯥꯏꯕ ꯄꯥꯟꯖꯤ ꯇꯧꯗꯅ ꯐꯅ ꯀꯟꯅ ꯂꯥꯏ ꯈꯨꯔꯨꯝꯗꯅ ꯈꯣꯠꯇꯅ ꯇꯧꯋꯦ, ꯑꯗꯨ ꯑꯗꯨꯝ ꯀꯟꯕ ꯉꯝꯈꯤꯗ꯭ꯔꯦ꯫ ꯃꯥꯁꯨ ꯍꯧꯖꯤꯛꯀꯤ ꯅꯨꯄꯤ ꯂꯩꯈꯤꯗꯕ ꯎ ꯄꯥꯝꯕꯤꯗꯣ, ꯑꯗꯨꯒꯤ ꯃꯈꯣꯡꯗ ꯃꯥꯁꯤ ꯏ ꯑꯣꯔꯒ ꯃꯥꯁꯤ ꯁꯤꯈꯤꯅ ꯍꯥꯏ꯫ ꯃꯗꯨꯒꯤ ꯃꯇꯨꯡ ꯎ ꯄꯥꯝꯕꯤꯁꯤ ꯃꯌꯥꯝ ꯆꯪꯗꯅ ꯇꯧꯗꯅ ꯃꯥꯏꯕ ꯄꯥꯟꯖꯤ ꯇꯥꯟꯅꯔꯒ ꯃꯁꯤꯒꯤ ꯎꯁꯦ ꯍꯧꯕꯗ ꯑꯐꯕ ꯑꯣꯏꯔꯣꯏ ꯍꯥꯏꯅ ꯌꯥꯟꯊꯠꯂꯕ ꯖꯥꯠꯅꯤꯗ꯫ ꯌꯥꯟꯊꯠꯂ ꯃꯇꯨꯡ ꯑꯩꯈꯣꯏꯒꯤ ꯎꯁꯤ ꯏꯈꯪ ꯈꯪꯍꯧꯗꯅ ꯉꯁꯤꯁꯤ ꯌꯥꯜꯂꯦꯗꯅ, ꯍꯞꯇꯥ ꯑꯃ ꯂꯩꯔꯀꯥꯟꯗ ꯃꯌꯣꯟ ꯆꯣꯡꯉꯛꯄ ꯍꯦꯛꯇ ꯎ ꯃꯈꯣꯡꯁꯤꯗꯅꯤꯀꯣ꯫ ꯑꯗꯩ ꯎ ꯃꯌꯣꯟꯁꯤ ꯆꯣꯡꯉꯛꯑꯒ ꯖꯔ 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 ꯍꯦꯛꯇ ꯃꯊꯪ ꯆꯍꯤꯁꯤꯗ ꯀꯦ ꯀꯦ ꯂꯥꯎꯅ ꯍꯦꯛꯇ ꯍꯧꯕ ꯖꯥꯠꯅꯤꯗ꯫ ꯎ ꯑꯃꯅ ꯃꯄꯨꯡ ꯃꯔꯩ ꯐꯥꯔꯤ ꯆꯍꯤ 3, 4, 5 ꯆꯪꯉꯤ ꯄꯣꯠꯅꯦꯕ꯫ ꯑꯗꯣ ꯃꯥꯗꯤ ꯍꯦꯛꯇ ꯆꯍꯤ ꯑꯃ ꯖꯔ ꯍꯦꯛꯇ ꯆꯥꯎꯔꯒ ꯃꯥꯗꯤ ꯍꯦꯛꯇ ꯃꯁꯥ ꯃꯔꯦꯡꯒ ꯖꯔ ꯍꯦꯛꯇ ꯐꯟꯕ ꯖꯥꯠꯅꯤ꯫ ꯑꯗꯒꯤꯗꯤ ꯑꯗꯨꯃꯥꯏꯅ ꯇꯧꯗꯩꯗꯤ ꯃꯤꯁꯤꯡꯁꯤ ꯑꯗꯩꯗ ꯂꯥꯏꯑꯣꯛ ꯇꯤꯜꯑꯣꯛꯄ, ꯑꯗꯩ ꯑꯔꯥ ꯑꯈꯪꯅꯕ, ꯑꯗꯩ ꯃꯇꯣꯝꯇ ꯊꯕꯛ ꯍꯜꯂꯛꯄꯒꯁꯤ ꯑꯩꯈꯣꯏ ꯈꯨꯕꯥꯛ ꯈꯨꯔꯒ ꯇꯥꯟꯅꯕꯒꯨꯝꯕ, ꯑꯗꯩ ꯑꯉꯥꯡ ꯀꯞꯄ ꯃꯈꯣꯟ ꯇꯥꯏꯒ ꯌꯦꯡꯉꯨ ꯅꯨꯄꯤꯁꯤ, ꯎ ꯃꯈꯣꯡꯁꯤꯗ ꯅꯨꯄꯤ ꯑꯃ ꯐꯝꯃꯒ ꯃꯕꯨꯛ ꯄꯤꯊꯒ ꯂꯩꯔꯝꯕꯁꯤ, "ꯑꯦ, ꯏꯕꯦꯝꯃ, ꯅꯣꯏꯗꯤ ꯀꯗꯥꯏꯗꯩꯅꯣ ꯈꯣꯠꯇꯅꯣ?" ꯍꯪꯉꯨꯔ ꯃꯃꯥꯏꯁꯦ ꯅꯣꯡꯈꯠꯂꯀꯥꯟꯗ ꯃꯃꯥꯏꯁꯦ ꯂꯩꯇꯦꯝ ꯆꯞ ꯃꯥꯟꯅꯔꯝꯕ, ꯑꯗꯩ ꯑꯉꯥꯡꯒꯁꯦ ꯃꯌꯥ ꯍꯤꯒꯠꯂꯒ ꯃꯨꯁꯤꯟ ꯃꯨꯔꯒ ꯍꯦꯛ ꯂꯩꯔꯝꯕꯒꯨꯝꯕ, ꯑꯗꯨꯃꯥꯏꯅ ꯇꯧꯕꯖꯥꯠꯅꯤꯗ꯫ ꯑꯗꯨꯃꯥꯏꯅ ꯇꯧꯗꯩꯗꯤ ꯂꯩꯀꯥꯏ ꯃꯌꯥꯝꯅ ꯃꯁꯤꯗꯤ ꯌꯥꯔꯣꯏꯅ ꯃꯥꯏꯕ ꯄꯥꯟꯖꯤ ꯇꯧ ꯇꯥꯟꯅꯗꯅ, ꯃꯥꯏꯕ ꯃꯥꯏꯕꯤ ꯇꯥꯟꯅꯗꯅ ꯎ ꯃꯔꯨ ꯌꯥꯎꯅ ꯐꯨꯛꯎꯔꯕꯖꯥꯠꯅꯤ꯫ ꯎ ꯃꯔꯨ ꯌꯥꯎꯅ ꯐꯨꯛꯇꯠꯂꯒ ꯂꯪꯊꯣꯛꯈ꯭ꯔꯒ ꯃꯩꯒ ꯂꯣꯏ ꯊꯥꯗꯣꯛꯑꯀꯥꯟꯗ ꯑꯃꯨꯛꯀꯁꯨ ꯍꯦꯛꯇ ꯃꯌꯣꯟ ꯆꯣꯡꯉꯒ ꯃꯐꯝꯗꯨꯃꯛꯇꯗ ꯎꯁꯦ ꯍꯧꯔꯛꯄ꯫ ꯑꯗꯨꯗꯒꯤꯗꯤ ꯃꯁꯤꯗꯤ ꯌꯥꯔꯔꯣꯏꯗꯅ ꯑꯆꯥ ꯄꯨꯖꯥ ꯇꯧꯗꯅ ꯎꯗꯨꯗ ꯂꯩꯔꯤꯕ ꯇꯣꯡꯉꯤꯕ ꯂꯥꯏꯗꯨ ꯑꯃꯨꯛ ꯍꯟꯅ ꯃꯊꯤ ꯐꯣꯡꯉꯛꯇꯅꯕ ꯍꯥꯏꯗꯅ, ꯑꯆꯥ ꯄꯨꯖꯥ ꯇꯧꯗꯅ ꯂꯪ ꯑꯍꯤꯡꯕ ꯌꯦꯠꯇꯅ ꯊꯝꯈꯤꯕꯅꯦꯅ ꯍꯥꯏ꯫ ꯑꯗꯨꯗꯒꯤꯗꯤ ꯐꯗꯤ ꯐꯔꯨꯔꯕꯖꯥꯠꯅꯤ꯫ ꯑꯗꯣ ꯅꯣꯡꯊꯤ ꯅꯣꯡꯃꯪꯕ ꯂꯥꯏꯇꯤꯟ, ꯍꯥꯏꯗꯤ ꯂꯝꯇꯥ ꯊꯥꯒꯤ ꯊꯥꯡꯖꯒꯨꯝꯕ ꯀꯩꯒꯨꯝꯕ ꯂꯥꯏꯇꯤꯟ ꯃꯇꯝꯁꯦ ꯀꯣ, ꯑꯩꯈꯣꯏꯒꯤ ꯂꯥꯡꯕꯟ ꯇ꯭ꯔꯄꯣꯟꯒꯨꯝꯕ, ꯂꯝꯇꯥ ꯊꯥꯒꯨꯝꯕ, ꯁꯤꯒꯨꯝꯕ ꯃꯇꯝꯁꯤ ꯍꯦꯛ ꯍꯦꯛ ꯃꯥꯁꯤ ꯁꯥꯐꯣꯡꯉꯦꯅ ꯍꯥꯏ꯫ ꯉꯁꯥꯏꯒꯤ ꯃꯥꯕꯨ ꯅꯝꯁꯤꯟꯈꯤꯕ, ꯂꯪ ꯌꯦꯠꯈꯤꯕꯗꯨ ꯃꯍꯨ ꯃꯌꯥꯏ ꯆꯝꯊꯔꯛꯄ ꯍꯥꯏꯇꯥꯔꯦ꯫ ꯑꯗꯨꯃꯥꯏꯅ ꯍꯦꯛ ꯍꯦꯛ ꯁꯥꯐꯣꯡꯉꯦ ꯍꯥꯏꯕꯅꯤ꯫ ꯑꯗꯣ ꯀꯩꯒꯨꯝꯕ ꯊꯦꯡꯅꯔꯗꯤ ꯍꯣꯃꯦꯟ, ꯅꯪ ꯑꯩꯈꯣꯏꯗ ꯋꯥꯔꯤ ꯈꯔ ꯂꯤꯌꯨꯍꯦ꯫ ꯋꯥꯗꯨ ꯇꯥꯕꯗ ꯀꯃꯜꯅ, "ꯕꯨꯙꯆꯟꯗ꯭ꯔ, ꯅꯪꯒꯤ ꯋꯥꯔꯤꯁꯤ ꯅꯨꯡꯗꯤ ꯅꯨꯡꯉꯥꯏ ꯍꯥꯏꯕꯕꯨ ꯀꯤꯗꯤ ꯀꯤꯍꯦ꯫ ꯑꯁꯦꯡꯕꯒꯤꯁꯨ ꯃꯗꯨ ꯂꯩꯕꯖꯥꯠꯂꯣ?" ꯒꯨꯔꯨꯅ, "ꯍꯦꯔꯥ, ꯂꯩꯗꯤ ꯂꯩꯔꯝꯒꯅꯤ꯫ ꯑꯗ ꯃꯥꯒꯤ ꯋꯥꯔꯤꯗꯨꯗ ꯑꯩꯅ ꯌꯥꯝ ꯅꯨꯡꯉꯥꯏꯕ ꯃꯇꯥꯡ ꯑꯃ ꯌꯥꯎꯔꯤ꯫ ꯃꯕꯨꯛ ꯄꯤꯛꯊꯛꯑꯒ ꯂꯩꯔꯝꯃꯤ, ꯑꯉꯥꯡꯗꯨ ꯃꯨꯁꯤꯟ ꯃꯨꯔꯝꯃꯤ ꯍꯥꯏꯕꯁꯤꯗ ꯑꯣꯏꯔꯁꯦ ꯑꯩꯅ ꯀꯣꯛꯆꯥꯎꯕꯤ ꯀꯥꯔꯤꯁꯤ꯫ ꯑꯗꯨ ꯊꯦꯡꯅꯕ ꯋꯥꯔꯤ ꯑꯃ ꯂꯩꯈ꯭ꯔꯦꯅꯦ꯫" ꯃꯇꯝ ꯑꯗꯨꯗ ꯀꯃꯜꯅ, "ꯌꯥꯔꯦ, ꯀꯩꯗꯧꯔꯒꯦ? ꯁꯤ ꯋꯥꯔꯤꯁꯤ ꯇꯣꯛꯑꯁꯤ꯫ ꯑꯩꯈꯣꯏꯅ ꯆꯠꯀꯗꯧꯔꯤꯕ ꯂꯝꯕꯤꯁꯤꯅꯒ ꯃꯔꯣꯜ ꯑꯃ꯫" ꯃꯗꯨꯗ ꯗꯦꯃꯟꯅ, "ꯍꯦꯔꯥ, ꯉꯥꯏꯈꯣꯗ, ꯃꯊꯪ ꯃꯊꯪ ꯂꯤꯔꯗꯤ ꯂꯤꯍꯜꯂꯁꯤ ꯀꯩꯅꯣ꯫ ꯒꯨꯔꯥ, ꯅꯪꯅ ꯀꯃꯥꯏꯅ ꯇꯧꯕꯅꯣ ꯂꯤꯔꯧꯅꯦ꯫" ꯁꯨꯝꯗꯧꯕꯖꯥꯠꯅꯤ꯫ ꯅꯣꯏ ꯑꯩꯈꯣꯏꯒꯤ ꯈꯨꯔꯥꯇꯣꯟ ꯕꯨꯙꯗꯣ ꯈꯪꯉꯤꯗꯅ? ꯈꯪꯉꯤꯅꯦ꯫ ꯔꯤꯛꯁꯣ ꯊꯧꯕꯗꯨ ꯅꯠꯇ꯭ꯔꯣ? ꯃꯥꯅꯤꯅꯦ꯫ ꯅꯣꯏ ꯉꯍꯥꯟꯋꯥꯏ ꯔꯤꯛꯁꯣ ꯊꯧꯕꯗ ꯕꯦꯔꯤ ꯂꯥꯜꯂꯛꯑꯦꯒꯤ ꯋꯥꯔꯤꯗꯨ ꯇꯥꯔꯕ ꯅꯠꯇ꯭ꯔꯣ? ꯇꯥꯔꯦꯅꯦ꯫ ꯑꯗꯨꯒꯤ ꯋꯥꯔꯤꯗꯨꯒ ꯆꯞ ꯃꯥꯟꯅꯩ꯫ ꯀꯩꯅꯣꯒꯤꯗ ꯃꯥꯁꯤ ꯑꯩꯈꯣꯏꯒꯤ ꯂꯩꯔꯛ ꯑꯆꯧꯕꯒꯤꯗꯨꯗ ꯈꯔ ꯆꯠꯂꯒ ꯃꯥꯁꯤꯅ ꯔꯤꯛꯁꯣ ꯊꯧꯔꯝꯕꯖꯥꯠꯅꯤ ꯃꯥꯁꯦ꯫ ꯔꯤꯛꯁꯣ ꯊꯧꯕꯗꯒꯤꯗꯤ ꯃꯥꯁꯦ ꯊꯦꯡꯅ ꯃꯥꯁꯦ ꯆꯠꯂꯨꯔꯀꯥꯟꯗ ꯅꯨꯃꯤꯗꯥꯡꯒꯤ ꯄꯨꯡ 7ꯃꯨꯛ ꯇꯥꯕ ꯁ꯭ꯋꯥꯏꯗꯩ ꯕꯖꯥꯔꯗꯒꯤ ꯍꯜꯂꯛꯄꯁꯤꯗ ꯃꯣꯏ ꯌꯣꯡ ꯑꯕꯣꯏ ꯃꯣꯏ ꯃꯉꯥ ꯇꯔꯨꯛ ꯇꯔꯥꯃꯨꯛꯅ ꯀꯥꯔꯟ ꯇꯥꯔꯕꯖꯥꯠꯅꯤꯗ, ꯃꯣꯏ ꯃꯌꯨꯝ ꯌꯧꯅꯕ ꯊꯤꯜꯂꯝꯃꯣ ꯍꯥꯏꯗꯅ꯫ ꯂꯩꯔꯛꯇꯨꯅ ꯈꯔꯒ ꯂꯥꯞꯄꯖꯥꯠꯅꯤ꯫ ꯑꯗꯩꯗꯤ ꯊꯤꯜꯂꯦ ꯃꯥꯁꯦ, ꯊꯤꯜꯂꯦ꯫ ꯌꯨ ꯉꯥꯎꯕꯁꯤꯡꯁꯤꯅ ꯄꯩꯁꯥꯁꯦ ꯃꯇꯤꯛ ꯆꯥꯅ ꯄꯤꯕꯤꯕꯖꯥꯠꯅꯤ꯫ ꯃꯗꯨꯝꯇꯪꯗꯤ ꯐꯩꯍꯦ ꯀꯣ, ꯌꯨ ꯉꯥꯎꯖꯔꯁꯨ ꯑꯗꯨꯃꯥꯏꯅ ꯃꯤ ꯈꯨꯠꯁꯨꯃꯟ ꯍꯥꯠꯇ꯭ꯔꯤꯗꯣ, ꯑꯗꯨꯝꯗꯤ ꯌꯥꯝ ꯊꯤꯅ ꯐꯩ꯫ ꯑꯗꯨꯗ ꯑꯗꯨꯃꯥꯏꯅ ꯀꯨꯝꯊꯔꯒ ꯃꯣꯏꯁꯤꯅ ꯍꯦꯛꯇ ꯆꯥꯈꯤꯁꯤ ꯊꯛꯈꯤꯁꯤ ꯇꯧꯗꯅ ꯑꯩꯈꯣꯏꯒꯤ ꯈꯨꯔꯥꯇꯣꯟꯗꯨ ꯌꯨꯁꯨ ꯈꯔ ꯄꯥꯝꯕꯅꯦ ꯃꯥꯁꯦ꯫ ꯑꯗꯨꯃꯥꯏꯅ ꯇꯧꯗꯅ ꯌꯨꯁꯦ ꯈꯔ ꯊꯛ ꯆꯥꯅ ꯇꯧꯗꯅ ꯄꯨꯡ 9:30, 10 ꯇꯥꯊꯣꯛꯈ꯭ꯔꯕꯖꯥꯠꯅꯤꯗ꯫ ꯑꯗꯨꯗꯒꯤꯗꯤ ꯉꯥꯎꯇ꯭ꯔꯪ ꯐꯩꯇ꯭ꯔꯪ ꯃꯥꯁꯤ ꯑꯩꯈꯣꯏꯒꯤ ꯌꯥꯝ ꯀꯟꯅꯗꯤ ꯉꯥꯎꯗꯕꯤ, ꯉꯥꯎꯔꯤ ꯉꯥꯎꯔꯤ ꯇꯧꯔꯒ ꯃꯥꯁꯦ ꯍꯜꯂꯛꯄꯁꯤꯗ, ꯃꯣꯏꯅ ꯍꯜꯂꯛꯄꯁꯤꯗ ꯑꯩꯈꯣꯏꯒꯤ ꯀꯩꯊꯦꯜ ꯃꯆꯥꯁꯤ ꯌꯧꯔꯛꯄꯖꯥꯠꯅꯤꯗ꯫ ꯀꯩꯊꯦꯜ ꯃꯆꯥꯁꯤ ꯌꯧꯔꯛꯄꯁꯤꯗ ꯃꯥꯅ ꯀꯩꯊꯦꯜ ꯃꯅꯨꯡꯗ ꯌꯦꯡꯁꯤꯜꯂꯨꯕꯁꯤꯗ ꯍꯅꯨꯕꯤ ꯑꯃꯈꯛ ꯄꯣꯠ ꯌꯣꯜꯂꯒ ꯂꯩꯔꯝꯕꯅꯤ꯫ ꯑꯗ ꯃꯥꯅ, "ꯍꯩꯁ, ꯀꯅꯥꯅꯣꯅꯦ? ꯀꯩꯊꯦꯜ ꯑꯁꯤꯗ ꯃꯤ ꯀꯅꯥꯝꯇ ꯀꯥꯔꯛꯄꯁꯨ ꯂꯩꯇ꯭ꯔꯦ, ꯀꯨꯝꯈꯤꯕꯁꯨ ꯂꯩꯇ꯭ꯔꯦ, ꯄꯣꯠ ꯌꯣꯟꯕꯁꯨ ꯂꯩꯇ꯭ꯔꯦ꯫ ꯑꯗꯨꯗꯩꯗ ꯃꯥꯅ ꯃꯁꯤꯗꯩꯗ ꯄꯣꯠ ꯌꯣꯜꯂꯤꯕꯁꯤꯅ ꯀꯃꯥꯏꯅ ꯇꯧꯗꯣꯏꯅꯣ? ꯃꯁꯤ ꯍꯅꯨꯕꯤꯁꯤꯅ ꯄꯣꯠꯁꯦ ꯑꯝꯇ ꯁꯤꯠꯇ꯭ꯔꯕ ꯖꯥꯠꯂꯥ? ꯃꯆꯥ ꯃꯁꯨ ꯑꯝꯇ ꯂꯩꯖꯗ꯭ꯔꯕ ꯖꯥꯠꯂꯥ?" ꯍꯥꯏꯗꯅ ꯃꯥꯁꯤꯅ ꯀꯨꯝꯊꯔꯒ, "ꯏꯕꯣꯛ, ꯏꯕꯣꯛꯅ ꯌꯣꯜꯂꯤꯕꯁꯤꯕꯨ ꯀꯔꯤ ꯀꯔꯤꯅꯣꯅꯦ?" ꯍꯥꯏꯗꯅ ꯃꯥꯅ ꯍꯦꯛ ꯌꯦꯡꯁꯤꯜꯂꯨꯕ ꯖꯥꯠꯅꯤ꯫ ꯑꯗ ꯍꯅꯨꯕꯤꯁꯤꯅ ꯌꯦꯡꯁꯤꯜꯂꯨꯕꯁꯤꯗ ꯃꯁꯤ ꯐꯤ ꯑꯃꯨꯕꯅ ꯀꯨꯞꯄꯒ ꯂꯩꯔꯝꯃꯤ ꯍꯥꯏꯌꯦ ꯄꯣꯠꯁꯤꯡꯁꯤ꯫ ꯑꯗꯨꯗ ꯃꯥꯅ, "ꯏꯕꯣꯛ, ꯐꯤꯁꯤꯡꯁꯤꯗ ꯍꯥꯏꯗꯣꯛꯄꯤꯌꯨ, ꯀꯩꯀꯩ ꯌꯥꯎꯔꯤꯅꯣ, ꯑꯩ ꯍꯥꯟꯅ ꯌꯨꯝꯗ ꯍꯟꯒꯗꯧꯕꯅꯤ, ꯃꯅꯥ ꯃꯁꯤꯡ ꯈꯤꯇ ꯌꯦꯡꯖꯈꯤꯒꯦ" ꯍꯥꯏ ꯀꯥꯟꯁꯤꯗ ꯍꯧꯖꯤꯛꯀꯤ ꯍꯅꯨꯕꯤꯁꯤꯅ, "ꯌꯥꯏꯗ, ꯌꯥꯏꯗ, ꯏꯕꯨꯡꯉꯣ, ꯌꯦꯡꯉꯨꯁꯦꯅ" ꯐꯤꯁꯦ ꯁꯠ ꯍꯥꯏꯗꯣꯔꯛꯄ ꯀꯥꯟꯁꯤꯗ ꯉꯁꯥꯏꯒꯤ ꯃꯥꯅ ꯌꯣꯜꯂꯝꯂꯤꯕꯁꯤꯗꯤ ꯑꯉꯥꯡꯒꯤ ꯃꯈꯨꯠ, ꯑꯗꯒꯤ ꯃꯀꯣꯛ, ꯑꯗꯒꯤ ꯍꯦꯛꯇ ꯑꯗꯨꯒꯨꯝꯕ ꯀꯤꯔ ꯀꯤꯔꯕ ꯃꯌꯥꯝꯁꯤ ꯌꯥꯎꯔꯒ ꯂꯩꯔꯝ, ꯁꯒꯣꯜ ꯃꯈꯣꯡꯒꯁꯤꯀꯣ꯫ ꯃꯗꯒꯤꯗꯤ ꯑꯩꯈꯣꯏ ꯈꯨꯔꯥꯇꯣꯟꯁꯤ ꯍꯦꯛꯇ ꯃꯃꯤ ꯃꯅꯥꯁꯤ ꯆꯨꯝꯈꯠꯈꯤꯗꯅ, ꯃꯀꯣꯛ ꯆꯥꯎꯕꯤ ꯀꯥꯈꯤꯗꯅ, ꯁꯤꯗꯤ ꯏꯃꯥ, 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 ꯁꯤꯗꯤ ꯏꯃꯥ ꯏꯄꯦꯝꯃ, ꯏꯃꯥ ꯏꯄꯦꯝꯃ ꯍꯥꯏꯗꯅ ꯃꯥ ꯔꯤꯛꯁꯣꯁꯤ ꯐꯟ ꯆꯣꯡꯈꯠꯂ ꯃꯥꯁꯦ ꯆꯦꯜꯂꯛꯑꯕ ꯖꯥꯠꯅꯤꯗ, ꯔꯤꯛꯁꯣꯁꯤ ꯊꯧꯔꯒ ꯃꯥꯁꯤꯅ꯫ ꯃꯥꯅꯗꯤ ꯃꯇꯨꯝ ꯑꯣꯏꯅꯒ ꯈꯤꯟꯕꯗ ꯇꯣꯔꯕꯣꯠꯀ ꯃꯥꯜꯂꯨꯕꯖꯥꯠꯅꯤ꯫ ꯑꯗꯨꯃꯥꯏꯅ ꯇꯧꯕꯗꯩꯗꯤ ꯑꯩꯈꯣꯏꯒꯤ ꯈꯨꯔꯥꯇꯣꯟꯁꯤ ꯆꯦꯜꯂꯛꯇꯅ ꯌꯨꯝꯗ ꯌꯧꯔꯛꯑꯀꯥꯟꯗ ꯃꯥꯁꯦ ꯂꯥꯏꯍꯧ ꯍꯧꯗꯅ, ꯅꯤꯛꯊꯗꯅ, ꯆꯨꯔꯣꯟ ꯄꯥꯔꯣꯟ ꯂꯣꯟꯗꯅ, ꯍꯅꯨꯕꯤ ꯍꯅꯨꯕꯤꯅ ꯇꯧ ꯂꯩꯗꯅ, ꯀꯩꯅꯣꯒꯤ ꯑꯋꯥꯡ ꯂꯩꯀꯥꯏꯒꯤ ꯑꯣꯖꯥ ꯃꯥꯏꯕ ꯀꯨꯂꯆꯟꯗ꯭ꯔꯗꯨ, ꯃꯥꯅ ꯇꯧꯗꯅ ꯂꯥꯏꯌꯦꯡꯕꯗꯒꯤ ꯑꯩꯈꯣꯏ ꯈꯨꯔꯥꯇꯣꯟꯗꯣ ꯍꯟꯊꯔꯛꯄꯅꯦꯅ ꯍꯥꯏ꯫ ꯀꯔꯤꯒꯨꯝꯕꯗ ꯈꯨꯔꯥꯇꯣꯟꯗꯨ ꯀꯨꯂꯆꯟꯗ꯭ꯔ ꯊꯦꯡꯅꯔꯝꯗ꯭ꯔꯕꯗꯤ ꯃꯥ ꯑꯗꯨꯝ ꯃꯌꯥꯝꯅ ꯉꯁꯤ ꯅꯤꯡꯁꯤꯡꯅꯔꯤꯁꯤ ꯅꯤꯡꯁꯤꯡꯅꯔꯣꯏꯗ꯭ꯔꯕꯅꯤ꯫ ꯑꯁꯨꯝꯅ ꯒꯨꯔꯅ ꯋꯥꯔꯤ ꯂꯤꯔꯛꯄ ꯑꯗꯨꯗ ꯁꯣꯝꯗꯗꯤ ꯍꯨꯃꯦꯟꯗꯣ ꯍꯨꯃꯥꯡ ꯑꯅꯞꯄꯤ ꯀꯥꯡꯂꯦ꯫ ꯃꯇꯝ ꯑꯗꯨꯗ ꯍꯨꯃꯦꯟꯅ, "ꯑꯗꯣ, ꯋꯥꯔꯤꯁꯨ ꯅꯨꯡꯉꯥꯏꯔꯤ, ꯑꯩꯈꯣꯏ ꯃꯇꯝꯁꯨ ꯁꯨꯝ ꯊꯦꯡꯖꯤꯜꯂꯛꯂꯦ, ꯀꯩꯊꯦꯜꯁꯨ ꯆꯪꯒꯗꯕ ꯂꯩꯔꯤ, ꯍꯟꯅꯅꯕ ꯇꯧꯔꯁꯤ꯫" ꯃꯇꯝ ꯑꯗꯨꯗ ꯒꯨꯔꯅ, "ꯀꯩꯊꯦꯜꯒꯤ ꯋꯥꯔꯤꯗꯣ, ꯆꯦꯠ ꯂꯩꯔꯝꯕꯗꯣ, ꯈꯔ ꯅꯤꯡꯁꯤꯡꯉꯨ꯫" ꯃꯇꯝ ꯑꯗꯨꯗ ꯕꯨꯙꯆꯟꯗ꯭ꯔꯅ, "ꯑꯩꯅ ꯍꯥꯏꯕꯗꯣ, ꯄꯝꯃꯒ ꯂꯩꯔꯝꯃꯦ ꯍꯥꯏꯕꯗꯣ ꯀꯥꯎꯅꯨ꯫" ꯑꯁꯨꯝꯅ ꯗꯃꯦꯟ, ꯀꯃꯜ ꯃꯈꯣꯏꯁꯤꯡꯅ ꯍꯨꯃꯦꯟꯁꯦ ꯈꯔ ꯀꯤꯒꯜꯂꯤ ꯍꯥꯏꯕꯗꯨꯗ ꯂꯛꯅꯔꯛꯂꯤꯕꯅꯤ꯫ ꯃꯁꯤꯒꯤ ꯃꯇꯨꯡ ꯃꯌꯥꯝꯗꯣ ꯃꯥꯒꯤ ꯃꯥꯒꯤ ꯃꯌꯨꯝꯗ ꯂꯣꯏꯅꯃꯛ ꯆꯠꯅꯈ꯭ꯔꯦ꯫ ꯍꯨꯃꯦꯟꯗꯣ ꯃꯍꯥꯛꯁꯨ ꯀꯩꯊꯦꯜꯗꯒꯤ ꯉꯥ ꯃꯆꯥ ꯈꯔ ꯂꯩꯔꯨꯔꯒ ꯃꯌꯨꯝꯂꯣꯝꯗ ꯍꯜꯂꯒꯦ ꯈꯜꯂꯗꯨꯅ ꯀꯩꯊꯦꯜꯂꯣꯝꯗ ꯂꯥꯛꯂꯤ꯫ ꯑꯁꯨꯝ ꯂꯥꯛꯄꯅ ꯀꯩꯊꯦꯜ ꯃꯆꯥ ꯌꯧꯔꯕꯗ ꯀꯩꯊꯦꯜ ꯑꯗꯨꯗꯒꯤ ꯄꯣꯠ ꯆꯩ ꯈꯔ ꯂꯩꯔꯤ꯫ ꯍꯅꯨꯕꯤ ꯑꯃ ꯍꯦꯛ ꯎꯕ ꯈꯨꯗꯤꯡꯒꯤ ꯉꯁꯥꯏ ꯒꯨꯔꯅ ꯂꯤꯈꯤꯕ ꯋꯥꯔꯤꯗꯣ ꯍꯦꯛꯇꯃꯛ ꯅꯤꯡꯁꯤꯡꯉꯛꯏ꯫ ꯀꯔꯤꯒꯨꯝꯕꯗ ꯄꯣꯠꯁꯤꯡ ꯑꯗꯨꯗ ꯐꯤꯅꯒ ꯌꯣꯝꯁꯜꯂꯝꯂꯕꯗꯤ ꯂꯣꯏꯔꯦ, ꯈꯪꯅꯤꯡ ꯈꯪꯅꯤꯡ ꯅꯤꯡꯁꯤꯡꯕꯤ, ꯁ꯭ꯋꯥꯏ ꯁ꯭ꯋꯥꯏ ꯂꯥꯎꯕꯤꯅꯤ ꯃꯍꯥꯛꯅ ꯇꯧꯔꯤꯁꯤ꯫ ꯃꯗꯨꯗꯒꯤꯗꯤ ꯍꯨꯃꯦꯟꯅ, "ꯑꯁ, ꯋꯥꯔꯤꯅꯤ ꯀꯥꯏꯅ, ꯍꯦꯔꯥ, ꯋꯥꯔꯤꯅ ꯑꯁꯦꯡꯕ ꯑꯣꯏ ꯌꯥꯄꯣꯠꯇꯦꯗ꯫ ꯑꯩ ꯀꯤꯅꯅꯕ ꯄꯪꯂꯤ ꯂꯤꯁꯜꯂꯦꯔ ꯈꯪꯄꯣꯟꯇꯦ꯫ ꯀꯩꯊꯦꯜ ꯃꯆꯥꯗ ꯍꯅꯨꯕꯤꯅ ꯐꯝ ꯂꯩꯔꯝꯃꯦ ꯀꯥꯏꯅ, ꯑꯁꯤ ꯑꯁꯨꯛ ꯌꯥꯝꯕ ꯃꯤꯌꯥꯝꯁꯤꯗꯕꯨ ꯀꯗꯥꯏꯗꯒꯤ ꯚꯨꯠꯅꯣ?" ꯑꯁꯨꯝꯅ ꯋꯥꯈꯜꯗꯗꯤ ꯈꯟꯖꯔꯤ꯫ ꯉꯥ ꯈꯔ ꯂꯩꯔꯕ ꯃꯇꯨꯡꯗ ꯍꯨꯃꯦꯟꯗꯣ ꯃꯌꯨꯝꯂꯣꯝꯗ ꯍꯜꯂꯛꯂꯦ꯫ ꯃꯇꯝꯁꯤ ꯅꯨꯃꯤꯗꯥꯡꯒꯤ ꯄꯨꯡ 7:30ꯃꯨꯛ ꯇꯥꯔꯕꯅꯤ꯫ ꯃꯃꯥꯟꯅꯕꯁꯤꯡ ꯑꯗꯨꯒ ꯋꯥꯔꯤ ꯋꯥꯇꯥꯏ ꯈꯔ ꯇꯧꯔꯤꯉꯩ, ꯉꯥ ꯂꯩꯔꯤꯉꯩ ꯃꯇꯝꯗꯤ ꯊꯦꯡꯖꯤꯟꯈ꯭ꯔꯕꯅꯤ꯫ ꯑꯁꯨꯝ ꯂꯥꯛꯄꯅ ꯉꯁꯥꯏ ꯕꯨꯙꯆꯟꯗ꯭ꯔꯅ ꯍꯥꯏꯈꯤꯕ ꯂꯧꯕꯨꯛ ꯂꯩꯔꯒ ꯗ꯭ꯔꯦꯟ ꯂꯩꯕ, ꯑꯗꯨꯒ ꯑꯃꯨꯛ ꯎ ꯑꯃ ꯍꯧꯕ ꯍꯥꯏꯕ ꯖꯒꯥ ꯑꯗꯣ ꯌꯧꯁꯤꯜꯂꯛꯂꯤ꯫ ꯃꯇꯝ ꯑꯗꯨꯗ ꯍꯨꯃꯦꯟꯅ, "ꯑꯁ, ꯀꯅꯥꯅꯣ ꯑꯝꯇꯪ ꯂꯥꯛꯂꯕꯗꯤ ꯐꯈ꯭ꯔꯅꯤꯗ꯫ ꯑꯩꯕꯨ ꯌꯨꯝꯂꯣꯝꯗ ꯍꯟꯒꯗꯧꯔꯤꯕꯁꯤ ꯑꯣꯟꯊꯣꯛꯅꯁꯨ ꯇꯜꯂꯦꯗꯀꯣ꯫ ꯁꯤ ꯗꯨꯀꯥꯟꯁꯤꯗꯒꯤ ꯃꯩ ꯑꯝꯇꯪ ꯂꯧꯈꯤꯒꯦ꯫" ꯑꯁꯨꯝꯅ ꯃꯥꯒ ꯈꯪꯅꯕ ꯗꯨꯀꯥꯟ ꯑꯗꯨꯒꯤ ꯃꯅꯥꯛꯇ ꯆꯪꯁꯤꯜꯂꯛꯂꯒ, "ꯀꯦꯟꯗꯜꯂ ꯙꯨꯞꯂ ꯀꯩꯅꯣ ꯑꯃꯇꯪ, ꯃꯩ ꯑꯃꯇꯪ ꯌꯥꯎꯈꯤꯒꯦ꯫ ꯑꯁꯤꯒꯤ ꯎ ꯄꯥꯝꯕꯤ ꯑꯃ ꯍꯧꯕꯗꯨ ꯈꯔ ꯍꯥꯏꯅ ꯃꯥꯜꯂꯦ꯫ ꯉꯁꯤꯗꯤ ꯅꯣꯡꯊꯤ ꯅꯣꯡꯃꯪꯉꯤ, ꯂꯥꯏ ꯅꯨꯃꯤꯠꯁꯨ ꯑꯣꯏꯔꯦ꯫ ꯏꯇꯣꯝ ꯆꯠꯄꯗꯨꯒ ꯅꯨꯡꯉꯥꯏꯇ꯭ꯔꯦ꯫" ꯑꯗꯨꯝꯅ ꯍꯥꯏꯔꯨꯕꯗ ꯃꯤꯑꯣꯏ ꯑꯗꯨꯅ, "ꯁꯦ, ꯁꯦ, ꯂꯥꯇꯦꯟꯁꯦ ꯑꯣꯏꯅ ꯄꯨꯈ꯭ꯔꯣ꯫ ꯀꯦꯟꯗꯜꯒ ꯑꯃꯠꯇ ꯂꯩꯇ꯭ꯔꯦ꯫ ꯍꯌꯦꯡ ꯅꯪꯅ ꯊꯕꯛ ꯂꯥꯛꯄꯗꯅꯦ, ꯑꯃꯨꯛ ꯑꯩꯒꯤꯗ ꯄꯤꯔꯛꯎ꯫" ꯑꯗꯨꯝꯅ ꯍꯥꯏꯕꯗꯨꯗ ꯍꯨꯃꯦꯟꯅ, "ꯌꯥꯝꯅ ꯐꯔꯦ, ꯂꯥꯇꯦꯟꯁꯤ ꯑꯣꯏꯔꯕꯗꯤ ꯅꯨꯡꯁꯤꯠ ꯁꯤꯠꯂꯕꯁꯨ ꯃꯨꯠꯂꯔꯣꯏ꯫" ꯑꯁꯨꯝꯅ ꯌꯥꯝꯅ ꯍꯔꯥꯎꯅ ꯍꯨꯃꯦꯟꯗꯣ ꯂꯥꯇꯦꯟ ꯑꯗꯨ ꯊꯥꯟꯗꯨꯅ ꯃꯌꯨꯝꯂꯣꯝꯗ ꯒꯝ ꯒꯝ ꯂꯥꯛꯂꯤ꯫ ꯀꯤꯗꯅꯕ ꯍꯥꯏꯗꯨꯅ ꯏꯁꯩ ꯀꯀꯥꯁꯨ ꯉꯪꯂꯤꯕꯅꯤ꯫ ꯑꯁꯨꯝꯅ ꯏꯁꯩ ꯉꯪ ꯉꯪꯗꯨꯅ ꯂꯥꯛꯂꯤꯉꯩ, ꯃꯃꯤꯠꯃꯛꯅ ꯑꯊꯥꯞꯄꯗ ꯎ ꯄꯥꯝꯕꯤ ꯑꯗꯨꯅ ꯃꯍꯥꯛꯄꯨ ꯃꯈꯨꯠ ꯈꯠꯇꯨꯅ ꯀꯧꯔꯒ ꯉꯥꯏꯕꯒꯨꯝ ꯂꯩꯔꯤꯕꯗꯨ ꯎꯔꯤ꯫ ꯃꯗꯨ ꯎꯕꯗ ꯍꯨꯃꯦꯟꯅ, "ꯑꯁ, ꯑꯥꯗ ꯂꯩꯔꯤꯅꯦ ꯇꯧꯔꯤꯁꯤ꯫ ꯅꯥꯛ ꯌꯦꯠ ꯇꯨꯡ ꯃꯥꯡꯁꯤ ꯀꯅꯥꯝ ꯍꯦꯛ ꯆꯠꯇꯦꯗ꯫ ꯁꯣꯔꯣꯛ ꯃꯄꯥꯟꯁꯤꯅꯒ ꯃꯔꯣꯜ ꯑꯃ ꯏꯁꯣꯡ ꯏꯁꯣꯡ ꯁꯣꯡꯖꯜꯂꯗꯅ ꯑꯩꯕꯨ ꯀꯔꯤ ꯊꯣꯛꯂꯒꯕ?" ꯑꯁꯨꯝꯅ ꯃꯆꯤꯟꯗ ꯃꯨꯔꯨꯝ ꯃꯨꯔꯨꯝ ꯁꯣꯟꯗꯨꯅ ꯂꯥꯛꯄꯗꯤ ꯂꯦꯞꯇꯦ꯫ ꯑꯁꯨꯝ ꯂꯥꯛꯄꯅ ꯍꯧꯖꯤꯛꯇꯤ ꯍꯨꯃꯦꯟꯗꯣ ꯎ ꯄꯥꯝꯕꯤ ꯑꯗꯨꯒꯤ ꯃꯅꯥꯛ ꯌꯧꯁꯤꯜꯂꯛꯀꯗꯧꯔꯤ꯫ ꯃꯇꯝ ꯑꯗꯨꯗ ꯍꯨꯃꯦꯟꯅ ꯏꯁꯩꯗꯣ ꯈꯔ ꯍꯧꯅ ꯍꯧꯅ ꯁꯨꯝ ꯁꯛꯏ꯫ ꯑꯗꯨꯝꯅ ꯁꯨꯝ ꯁꯛꯂꯛꯄꯗ ꯃꯥꯅ ꯁꯛꯏꯕ ꯏꯁꯩ ꯑꯗꯨꯒ ꯆꯞ ꯃꯥꯟꯅꯅ ꯀꯅꯥꯒꯨꯝꯕ ꯑꯃ ꯈꯣꯟꯖꯦꯜ ꯑꯅꯤ ꯐꯥꯡꯅ ꯁꯛꯄꯒꯤ ꯃꯑꯣꯡ ꯇꯧꯔꯛꯄꯗꯨꯗ ꯍꯨꯃꯦꯟꯗꯣ ꯆꯠꯂꯝꯕꯗꯒꯤ ꯆꯞ ꯂꯦꯞꯄꯤ꯫ ꯑꯗꯨꯒ ꯏꯁꯩ ꯑꯗꯨꯁꯨ ꯆꯞ ꯂꯦꯞꯄꯒ, "ꯑꯦ, ꯀꯩꯅꯣꯅꯦ? ꯍꯧꯖꯤꯛ ꯑꯩꯅ ꯏꯁꯩ ꯁꯛꯄꯗ ꯑꯅꯤ ꯊꯣꯛꯄꯒꯨꯝ ꯇꯧꯔꯤꯕꯗꯨꯅ ꯀꯔꯤꯅꯣꯅꯦ?" ꯑꯁꯨꯝꯅ ꯈꯜꯂꯒ ꯍꯨꯃꯦꯟꯅ ꯑꯀꯣꯏꯕꯗꯣ ꯀꯣꯏꯂꯩ ꯂꯩꯗꯨꯅ ꯌꯦꯡꯉꯤ꯫ ꯃꯁꯤꯗꯒꯤꯗꯤ ꯍꯨꯃꯦꯟꯅ ꯃꯥꯅ ꯇꯥꯈꯤꯕ ꯅꯨꯄꯥ ꯑꯃꯅ ꯃꯌꯨꯝꯂꯣꯝꯗ ꯍꯜꯂꯛꯄꯗ ꯀꯤꯃꯟꯕꯗꯒꯤ ꯏꯁꯩ ꯁꯛꯄꯗ ꯕꯨꯠ ꯑꯗꯨꯅ "ꯂꯤꯈꯥ ꯂꯤꯈꯥ" ꯍꯥꯏꯔꯒ "ꯇꯨꯔꯨꯔꯨ" ꯍꯥꯏꯅ ꯈꯨꯝꯈꯤꯕꯒꯤ ꯋꯥꯔꯤ ꯑꯗꯨ ꯑꯃꯨꯛ ꯅꯤꯡꯁꯤꯡꯂꯛꯂꯦ꯫ ꯃꯗꯨꯗ ꯅꯠꯇꯅ ꯒꯨꯔꯨꯅ ꯂꯤꯈꯤꯕ ꯋꯥꯔꯤ, ꯍꯅꯨꯕꯤꯅ ꯄꯣꯠ ꯌꯣꯜꯂꯝꯕꯒꯤ ꯋꯥꯔꯤ ꯑꯃꯗꯤ ꯕꯨꯙꯆꯟꯗ꯭ꯔꯅ ꯂꯤꯈꯤꯕ ꯎ ꯑꯗꯨꯒꯤ ꯃꯈꯣꯡꯗ ꯅꯨꯄꯤ ꯑꯃꯅ ꯑꯉꯥꯡ ꯃꯕꯨꯛ ꯄꯤꯊꯛꯂꯒ ꯑꯉꯥꯡ ꯑꯗꯨꯅ ꯃꯨꯁꯤꯟ ꯃꯨꯅ ꯂꯩꯔꯝꯕ ꯑꯃꯗꯤ ꯗꯃꯦꯟ, ꯀꯃꯜ ꯃꯈꯣꯏꯁꯤꯡꯅ ꯂꯤꯈꯤꯕ ꯋꯥꯔꯤ, ꯆꯥꯃꯩ ꯃꯈꯣꯡꯒꯤ ꯋꯥꯔꯤꯅꯆꯤꯡꯕ ꯃꯊꯪ ꯃꯊꯪ ꯅꯤꯡꯁꯤꯡꯂꯛꯏ꯫ ꯚꯥꯞꯅ ꯁꯥꯒꯠꯂꯛꯏ꯫ ꯎꯃꯦꯟꯅ, "ꯎ ꯑꯁꯤꯒꯤ ꯃꯈꯣꯡꯗ ꯍꯅꯨꯕꯤ ꯑꯃꯅ ꯄꯣꯠ ꯌꯣꯜꯂꯝꯂꯕ, ꯑꯗꯨꯒ ꯑꯩꯅꯒ ꯀꯔꯤꯅꯣ ꯀꯥꯏꯅ ꯍꯪꯂꯨꯔꯒ ꯐꯗꯤꯒꯣꯝ ꯃꯄꯨꯟꯅꯤ ꯀꯥꯏꯅ ꯌꯦꯡꯂꯨꯔꯒ ꯈꯨꯠ ꯆꯔꯣꯡ ꯑꯣꯏꯔꯝꯂꯕ, ꯀꯝꯗꯧꯕ?" ꯑꯁꯨꯝꯅ ꯃꯕꯨꯛꯅꯤꯡꯗ ꯆꯤꯡꯅ ꯆꯤꯡꯅꯅ ꯌꯥꯝꯅ ꯀꯤꯅ ꯑꯁꯨꯝ ꯑꯁꯨꯝ ꯂꯥꯛꯂꯤ꯫ ꯈꯣꯡꯊꯥꯡꯗꯤ ꯊꯥꯡꯕ ꯂꯦꯞꯇꯦ꯫ ꯒꯝ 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 ꯑꯁꯨꯝ ꯆꯠꯂꯤꯉꯩ ꯎ ꯑꯗꯨꯒꯤ ꯃꯅꯥꯛ ꯌꯧꯁꯤꯜꯂꯛꯂꯤ꯫ ꯎ ꯑꯗꯨꯒꯤ ꯃꯈꯣꯡ ꯃꯅꯥꯛ ꯍꯦꯛ ꯌꯧꯁꯤꯜꯂꯛꯄꯗ ꯃꯁꯥ ꯑꯗꯣ ꯕꯪ ꯁꯥꯒꯠꯂꯛꯏ꯫ ꯍꯨꯃꯦꯟꯗꯣ ꯍꯨꯃꯥꯡ ꯑꯅꯞꯄꯤ ꯀꯥꯡꯂꯤ꯫ ꯃꯁꯤꯗꯒꯤꯗꯤ ꯃꯍꯥꯛꯅ, "ꯀꯩꯅꯣ ꯇꯧꯔꯤꯁꯤꯗꯤ? ꯍꯨꯃꯥꯡ ꯀꯥꯡꯉꯤꯅꯦ꯫ ꯑꯩ ꯁ꯭ꯋꯥꯏꯁꯤ ꯀꯩꯅꯣꯝꯃ ꯂꯩꯕ ꯃꯥꯜꯂꯤ꯫" ꯑꯁꯨꯝꯅ ꯈꯜꯂꯒ ꯍꯨꯃꯦꯟꯗꯣ ꯒꯝ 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 ꯆꯠꯂꯤꯉꯩ ꯃꯍꯥꯛꯀꯤ ꯃꯇꯨꯡꯂꯣꯝꯗ ꯀꯅꯥꯒꯨꯝꯕ ꯑꯃ ꯇꯨꯕꯠ ꯁꯝꯂꯒ ꯆꯠꯈ꯭ꯔꯒ ꯎ ꯑꯗꯨꯒꯤ ꯃꯔꯨꯝꯗ ꯐꯟ ꯆꯣꯡꯁꯤꯟꯈꯤꯕꯒꯤ ꯃꯑꯣꯡꯗ ꯁ꯭ꯔꯣ ꯁ꯭ꯔꯥꯛ ꯂꯥꯎꯅ ꯆꯣꯡꯁꯤꯟꯈꯤ꯫ ꯍꯨꯃꯦꯟꯗꯣ ꯁ꯭ꯋꯥꯏ ꯂꯥꯎꯗꯨꯅ ꯇꯨꯡꯗ ꯂꯩꯊꯣꯛꯇꯨꯅ ꯌꯦꯡꯂꯛꯏ꯫ ꯑꯗꯨꯕꯨ ꯀꯅꯥꯁꯨ ꯂꯩꯔꯝꯗꯦ꯫ ꯍꯨꯃꯦꯟꯅ, "ꯀꯅꯥꯅꯣ? ꯍꯥ? ꯀꯅꯥꯅꯣ? ꯑꯩꯒꯤ ꯇꯨꯡꯗ ꯂꯛꯅꯔꯤꯕꯁꯤꯕꯨ ꯀꯅꯥꯅꯣ? ꯅꯠꯇ꯭ꯔꯒꯅ ꯕꯨꯙꯆꯟꯗ꯭ꯔ ꯍꯣꯏ, ꯀꯃꯜ ꯍꯣꯏ, ꯒꯨꯔꯥ ꯍꯣꯏ ꯑꯩꯒꯤ ꯏꯇꯨꯡ ꯏꯟꯅꯔꯛꯂꯒ ꯂꯛꯅꯔꯤꯕ ꯖꯥꯠꯂꯥ? ꯌꯨꯝ ꯌꯧꯅꯕ ꯑꯩ ꯆꯦꯜꯍꯧꯗꯕ ꯌꯥꯗꯦ꯫" ꯑꯁꯨꯝꯅ ꯈꯜꯂꯒ ꯍꯨꯃꯦꯟꯅ ꯃꯌꯨꯝ ꯌꯧꯅꯅꯕ ꯆꯦꯟꯈ꯭ꯔꯒꯦ ꯈꯟꯗꯨꯅ ꯃꯃꯥꯏ ꯁꯠ ꯂꯩꯊꯣꯔꯛꯄꯗꯗꯤ ꯃꯍꯥꯛꯀꯤ ꯍꯦꯛ ꯃꯃꯥꯡꯃꯛꯇꯗ ꯀꯔꯤꯅꯣ ꯈꯪꯗꯕ ꯃꯨꯁꯤꯟ ꯃꯨꯕ ꯑꯃ ꯁꯠ ꯂꯦꯞꯂꯝꯂꯒ ꯁ꯭ꯋꯥꯏ ꯃꯥꯡꯈ꯭ꯔꯤꯕꯗꯣ ꯍꯨꯃꯦꯟꯅ ꯎꯔꯦ꯫ ꯃꯗꯨ ꯎꯕꯗ ꯍꯨꯃꯦꯟ ꯃꯊꯥꯗ ꯄꯥꯏꯔꯝꯕ ꯉꯥ ꯑꯃꯗꯤ ꯂꯥꯇꯦꯟ ꯂꯩꯃꯥꯏ ꯀꯔꯝꯅ ꯇꯥꯈꯤꯕꯅꯣ ꯈꯪꯍꯧꯗꯦ, ꯂꯩꯃꯥꯏꯗ ꯄꯨꯗ꯭ꯔꯨꯞ ꯂꯥꯎꯅ ꯇꯥꯈ꯭ꯔꯦ꯫ ꯂꯥꯏꯕꯛ ꯐꯕꯅ ꯂꯥꯇꯦꯟ ꯑꯗꯨꯗꯤ ꯀꯥꯏꯍꯧꯗ꯭ꯔꯦ, ꯉꯥ ꯑꯗꯨꯁꯨ ꯂꯩꯃꯥꯏꯗ ꯑꯗꯨꯃꯛ ꯇꯥꯔꯒ ꯂꯩꯔꯤ꯫ ꯃꯁꯤꯗꯒꯤꯗꯤ ꯍꯨꯃꯦꯟꯅ, "ꯀꯩꯅꯣ ꯇꯧꯔꯤꯕꯁꯤꯕꯣ? ꯑꯩꯁꯤꯕꯨ ꯉꯥꯎꯔꯕ꯭ꯔꯥ ꯀꯔꯤꯅꯣ? ꯄ꯭ꯔꯞ ꯄ꯭ꯔꯞ ꯆꯠꯍꯧꯗꯕ ꯌꯥꯗꯦ, ꯄ꯭ꯔꯞ ꯆꯠꯍꯧꯗꯕ ꯌꯥꯗꯦ꯫" ꯑꯁꯨꯝꯅ ꯉꯥꯗꯣ ꯇꯥꯞ ꯄꯥꯏꯈꯠꯂꯤ꯫ ꯂꯥꯇꯦꯟ ꯑꯗꯨꯁꯨ ꯄꯥꯏꯈꯠꯂꯒ ꯆꯠꯈꯤꯒꯦ ꯇꯧꯔꯛꯄꯗ ꯃꯍꯥꯛꯅ ꯂꯦꯞꯂꯤꯕ ꯎ ꯑꯗꯨꯒꯤ ꯎꯁꯥ ꯑꯃ ꯁꯣꯔꯣ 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 ꯂꯥꯎꯅ ꯅꯤꯛꯂꯛꯏ꯫ ꯑꯗꯨꯝꯅ ꯅꯤꯛꯂꯛꯄ ꯑꯗꯨꯗ ꯍꯨꯃꯦꯟꯗꯣ "ꯑꯣꯏꯃ, ꯑꯣꯏꯃ, ꯚꯨꯠ ꯊꯣꯛꯑꯦ, ꯚꯨꯠ ꯊꯣꯛꯑꯦ, ꯚꯨꯠ ꯊꯣꯛꯑꯦ" ꯍꯥꯏꯗꯨꯅ ꯂꯥꯎꯔꯝꯂꯒ ꯃꯐꯝ ꯑꯗꯨꯗꯒꯤ ꯃꯌꯨꯝ ꯌꯧꯅꯕ ꯌꯥꯝꯅ ꯊꯨꯅ ꯆꯦꯜꯂꯛꯂꯤ꯫ ꯑꯁꯨꯝꯅ ꯃꯍꯥꯛꯅ ꯆꯦꯜꯂꯛꯄꯗ ꯇꯨꯡꯂꯣꯝꯗꯁꯨ ꯀꯅꯥꯅꯣ ꯑꯃ ꯕꯗ꯭ꯔꯪ, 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 ꯕꯗ꯭ꯔꯪ ꯇꯥꯟꯅꯔꯛꯄꯒꯤ ꯈꯣꯟꯖꯦꯜ ꯇꯥꯔꯤ꯫ ꯍꯨꯃꯦꯟꯗꯣ ꯀꯤꯃꯟꯈꯤꯕꯅ ꯃꯁꯥ ꯑꯗꯣ ꯂꯦꯡꯉꯝ ꯁꯥꯉꯝꯗꯕ ꯃꯈꯩ ꯌꯥꯝꯅ ꯀꯟꯅ ꯆꯦꯜꯂꯛꯂꯤ꯫ ꯀꯤꯃꯟꯕ ꯑꯗꯨꯅ ꯃꯁꯥꯗꯣ ꯅꯤꯛꯄꯗꯒꯤ ꯃꯍꯥꯛꯇꯣ ꯆꯦꯟꯕꯗ ꯃꯉꯝ ꯁꯥꯟꯗ꯭ꯔꯤ꯫ ꯑꯃꯨꯛ ꯐꯝꯊꯒꯦ ꯇꯧꯏ, ꯑꯃꯨꯛ ꯆꯦꯜꯂꯤ, ꯑꯃꯨꯛ ꯐꯝꯊꯒꯦ ꯇꯧꯏ, ꯑꯃꯨꯛ ꯆꯦꯜꯂꯤ ꯇꯧꯗꯨꯅ ꯑꯁꯨꯝ ꯂꯥꯛꯄꯅ ꯍꯧꯖꯤꯛꯇꯤ ꯃꯤ ꯇꯥꯕ ꯃꯐꯝ ꯌꯧꯁꯤꯜꯂꯛꯂꯤ꯫ ꯊꯣꯡꯒꯥꯜ ꯃꯊꯪ ꯃꯊꯪ ꯂꯥꯟꯁꯤꯜꯂꯛꯂꯤ꯫ ꯃꯗꯨꯒꯤ ꯃꯇꯨꯡ ꯃꯍꯥꯛꯅ ꯁꯣꯔ ꯊꯕꯦꯠ ꯊꯕꯦꯠ ꯍꯣꯟꯗꯨꯅ ꯂꯦꯞꯄꯒ, "ꯍꯩꯁ, ꯁꯤꯔꯝꯅꯤꯗ, ꯍꯧꯖꯤꯛꯀꯤꯗꯨꯗꯤ ꯀꯩꯅꯣꯍꯦ?" ꯑꯁꯨꯝꯅ ꯃꯍꯥꯛꯅ ꯈꯜꯂꯒ ꯊꯣꯡꯒꯥꯜ ꯑꯇꯩ ꯑꯇꯩ ꯂꯩꯔꯤꯕꯁꯤꯡ ꯁꯨꯝ ꯌꯦꯡꯉꯛꯏ꯫ ꯃꯌꯥꯝ ꯑꯗꯣ ꯆꯠꯊꯣꯛ ꯆꯠꯁꯤꯟ ꯇꯧꯔꯤ꯫ ꯊꯣꯡꯒꯥꯜꯗꯒꯤ ꯊꯣꯛꯂꯛꯄ, ꯆꯪꯈꯤꯕ, ꯁꯣꯔꯣꯛ ꯑꯗꯨꯗ ꯃꯤ ꯆꯠꯊꯣꯛ ꯆꯠꯁꯤꯟ ꯇꯧꯕ ꯀꯌꯥ ꯑꯃ ꯇꯧꯔꯤ꯫ ꯃꯇꯝ ꯑꯗꯨꯗ ꯍꯨꯃꯦꯟꯅ, "ꯃꯁꯤꯒꯤ ꯎ ꯄꯥꯝꯕꯤ ꯍꯧꯔꯤꯕ ꯂꯝꯕꯤ ꯁꯣꯝꯗꯗꯤ ꯀꯅꯥꯝꯇ ꯆꯠꯇꯦ ꯇꯧꯔꯤꯁꯦ꯫ ꯁꯣꯝꯒꯤ ꯂꯝꯕꯤ ꯁꯣꯝꯗꯗꯤ ꯂꯣꯏꯅꯃꯛ ꯆꯠꯅꯈꯤꯅꯦ ꯇꯧꯔꯤꯁꯦ꯫" ꯑꯁꯨꯝꯅ ꯃꯍꯥꯛꯅ ꯎ ꯄꯥꯝꯕꯤ ꯑꯗꯨꯒꯤ ꯃꯥꯏꯀꯩꯔꯣꯝꯗ ꯁꯥꯟꯅ ꯌꯦꯡꯂꯨꯔꯦ꯫ ꯃꯇꯝ ꯑꯗꯨꯗ ꯀꯅꯥꯒꯨꯝꯕ ꯃꯤꯑꯣꯏ ꯑꯃ, ꯍꯥꯏꯕꯗꯤ ꯅꯨꯄꯥ ꯑꯃ ꯂꯥꯇꯦꯟ ꯄꯥꯏꯔꯒ ꯎ ꯑꯗꯨꯒꯤ ꯃꯈꯣꯡꯒꯤ ꯃꯥꯏꯀꯩ ꯇꯝꯅ ꯂꯥꯛꯂꯤꯕꯗꯣ ꯍꯨꯃꯦꯟꯅ ꯎꯔꯤ꯫ ꯃꯗꯨ ꯎꯕꯗ ꯍꯨꯃꯦꯟꯅ, "ꯑꯦ, ꯅꯨꯄꯥ ꯑꯃꯁꯨ ꯑꯥꯗ ꯂꯥꯛꯏꯅꯦ ꯇꯧꯔꯤꯁꯦ꯫ ꯑꯦ, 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 ꯅꯨꯄꯥꯁꯤꯒꯤ ꯑꯀꯣꯏꯕꯗ ꯀꯩꯅꯣ ꯃꯨꯁꯤꯠ ꯃꯨꯕ ꯃꯌꯥꯝ ꯑꯃ ꯀꯣꯏꯆꯠ ꯆꯠꯂꯒ ꯂꯩꯔꯦꯅꯦ꯫ ꯑꯦ, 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 ꯅꯨꯄꯥ ꯑꯁꯤꯗꯤ ꯑꯩ ꯅꯠꯇ꯭ꯔꯅꯦ? ꯃꯥꯅꯤꯅꯦ, ꯑꯁꯤꯗꯤ ꯑꯩꯅꯤꯅꯦ꯫" ꯑꯁꯨꯝꯅ ꯍꯨꯃꯦꯟꯅ ꯌꯦꯡꯂꯒ ꯂꯩꯔꯤꯉꯩ ꯃꯥꯒꯤ ꯁꯌꯦꯡ ꯑꯗꯨꯗ ꯃꯈꯨꯠ ꯑꯃꯅ ꯇꯥꯞ ꯂꯥꯎꯅ ꯄꯥꯏꯔꯛꯄꯗ ꯍꯨꯃꯦꯟꯅ "ꯑꯣꯏꯃꯥ!" ꯍꯥꯏꯗꯨꯅ ꯈꯪꯉꯤ꯫ ꯃꯇꯝ ꯑꯗꯨꯗ ꯔꯟꯖꯅꯥꯅ, "ꯀꯩꯗꯧꯔꯒꯦ?" ꯍꯨꯃꯦꯟꯅ ꯁꯣꯔ ꯃꯄꯤ ꯍꯣꯜꯂꯒ, "ꯍꯩ, ꯀꯩꯅꯣ ꯅꯪꯅ ꯑꯩꯒꯤ ꯁꯌꯦꯡꯁꯤꯗ ꯇꯥꯞ ꯂꯥꯎ ꯄꯥꯏꯔꯛꯏꯗꯨꯅ?" ꯃꯇꯝ ꯑꯗꯨꯗ ꯔꯟꯖꯅꯥꯅ, "ꯀꯔꯤꯅꯣꯅꯦ ꯅꯪꯕꯣ? ꯌꯨꯝꯗꯒꯁꯤꯕꯨ ꯍꯜꯂꯛꯀꯅꯤ ꯍꯥꯏꯕ ꯀꯥꯎꯔꯕ꯭ꯔꯕ? ꯅꯪꯅ ꯌꯦꯡꯉꯤꯕꯗꯨꯅ ꯀꯗꯥꯏꯗꯅꯣ?" ꯑꯁꯨꯝꯅ ꯔꯟꯖꯅꯥꯁꯨ ꯍꯧꯖꯤꯛ ꯍꯨꯃꯦꯟꯅ ꯌꯦꯡꯂꯤꯕ ꯃꯥꯏꯀꯩ ꯑꯗꯣꯝꯗ ꯌꯦꯡꯂꯛꯏ꯫ ꯃꯇꯝ ꯑꯗꯨꯗ ꯍꯨꯃꯦꯟꯅ, "ꯑꯥꯗꯩ ꯁꯤꯗ" ꯍꯥꯏꯔꯒ ꯃꯥꯁꯨ ꯌꯦꯡꯉꯛꯄꯗꯗꯤ ꯀꯅꯥꯁꯨ ꯂꯩꯔꯝꯗ꯭ꯔꯦ꯫ ꯔꯟꯖꯅꯥꯅ, "ꯀꯩꯗꯧꯔꯕ?" ꯃꯇꯝ ꯑꯗꯨꯗ ꯍꯨꯃꯦꯟꯅ, "ꯀꯩꯁꯨ ꯇꯧꯗꯦ, ꯂꯥꯛꯑꯣ, ꯆꯠꯂꯁꯤ ꯂꯥꯛꯑꯣ꯫" ꯑꯁꯨꯝꯅ ꯍꯥꯏꯔꯒ ꯍꯨꯃꯦꯟꯅ ꯔꯟꯖꯅꯥꯒ ꯃꯕꯥꯅꯤ ꯄꯨꯟꯅ ꯌꯨꯝꯂꯣꯝꯗ ꯄꯔꯞ ꯄꯔꯞ ꯂꯥꯛꯂꯤ꯫ ꯃꯇꯝ ꯑꯗꯨꯗ ꯍꯨꯃꯦꯟꯒꯤ ꯑꯣꯏꯔꯣꯝ ꯊꯪꯕ ꯅꯥꯀꯣꯡꯗ ꯀꯅꯥꯒꯨꯝꯕ ꯑꯃꯅ ꯋꯥꯔꯤ ꯁꯥꯔꯛꯄꯒꯨꯝ "ꯍꯣꯏꯅꯦ, ꯑꯗꯨꯕꯨꯗꯤ ꯌꯥꯏꯅꯦ꯫ ꯑꯗꯨꯗꯩꯗꯨꯗ ꯃꯥꯗꯣ ꯑꯩꯈꯣꯏꯅ ꯀꯩꯗꯧꯒꯗꯒꯦ ꯈꯪꯗꯕꯒꯤ ꯋꯥꯅꯤꯗ꯫" ꯍꯨꯃꯦꯟꯅ ꯀꯅꯥꯅꯣꯅꯦ ꯍꯥꯏꯗꯨꯅ ꯄꯠ ꯂꯩꯊꯣꯛꯇꯨꯅ ꯌꯦꯡꯉꯤ, ꯑꯗꯨꯕꯨ ꯀꯅꯥꯁꯨ ꯂꯩꯔꯝꯗꯦ꯫ ꯅꯥꯀꯟꯗ ꯆꯠꯂꯤꯕ ꯔꯟꯖꯅꯥꯅ, "ꯀꯔꯤꯅꯣ ꯅꯪꯅ ꯅꯉꯛꯇꯨ ꯎꯔꯨ ꯎꯔꯨ ꯂꯩꯔꯤꯕꯗꯨꯕꯣ?" "ꯍꯩ, ꯑꯩꯒꯤ ꯁꯣꯝ ꯅꯥꯀꯟꯗ ꯃꯤ ꯈꯔ ꯉꯔꯪ ꯉꯔꯪ ꯋꯥꯔꯤ ꯁꯥꯟꯅꯔꯒ ꯆꯠꯄꯗꯧꯅ ꯇꯧꯕ꯫" ꯔꯟꯖꯅꯥꯅ, "ꯀꯩꯅꯣ ꯍꯥꯏꯁꯤꯕꯣ? ꯑꯩꯒ ꯋꯥꯔꯤ ꯁꯥꯟꯅꯔꯒ ꯅꯪꯅ ꯑꯗꯣꯝꯗ ꯂꯩꯊꯣꯛꯏꯕꯗꯨꯕꯨ ꯉꯥꯎꯔꯕ꯭ꯔꯥ ꯍꯥꯏꯕꯅꯤ?" ꯍꯨꯃꯦꯟꯅ, "ꯍꯣꯏ, ꯌꯥꯔꯦꯁꯦ꯫ ꯏꯃꯥꯟꯅꯕꯁꯤꯡ ꯋꯥꯔꯤ ꯁꯥꯟꯅꯔꯒ ꯁꯨꯝ ꯂꯥꯛꯈꯤꯕꯗꯨꯗ ꯃꯈꯣꯏꯅ ꯋꯥꯔꯤ ꯁꯥꯔꯛꯄꯗꯨ ꯁꯨꯝ ꯅꯤꯡꯉꯕꯖꯥꯠꯅꯤꯗ꯫" ꯑꯁꯨꯝꯅ ꯋꯥꯔꯤ ꯁꯥꯟꯅ ꯁꯥꯟꯅ ꯑꯁꯨꯝ ꯂꯥꯛꯄꯅ ꯍꯧꯖꯤꯛꯇꯤ ꯍꯨꯃꯦꯟꯗꯣ ꯃꯣꯏꯒꯤ ꯊꯣꯡꯒꯥꯜ ꯌꯧꯁꯤꯜꯂꯛꯂꯤ꯫ ꯃꯇꯝ ꯑꯗꯨꯗ ꯍꯨꯃꯦꯟꯅ, "ꯃꯣꯏꯒꯤ ꯑꯁꯤꯒꯤ ꯎ ꯃꯈꯣꯡꯗꯨ ꯈꯔ ꯇꯝꯅꯕ ꯖꯥꯠꯅꯤꯗ ꯅꯍꯥꯟꯋꯥꯏꯗ꯫ ꯑꯗꯨꯒꯤ ꯁꯨꯝ ꯋꯥꯔꯤ ꯁꯨꯝ ꯂꯤꯅꯔꯛꯄꯗꯨꯗ ꯚꯥꯞꯅ ꯄꯪꯁꯥ ꯁꯥꯒꯠꯂꯨꯔ ꯃꯥꯜꯂꯦ꯫" ꯑꯁꯨꯝꯅ ꯍꯥꯏꯔꯒ ꯍꯨꯃꯦꯟꯅ ꯀꯣꯟꯊꯣꯡ ꯑꯗꯨ ꯍꯥꯡꯉꯤ꯫ ꯃꯇꯝ ꯑꯗꯨ ꯔꯟꯖꯅꯥꯅ, "ꯀꯩꯁꯨ ꯈꯜꯂꯨꯅꯨꯁꯦ, ꯑꯗꯨꯒꯤ ꯋꯥꯕꯨ꯫" ꯑꯁꯨꯝꯅ ꯍꯥꯏꯅꯔꯗꯨꯅ ꯍꯨꯃꯦꯟꯗꯣ ꯄꯔꯞ ꯄꯔꯞ ꯆꯪꯉꯛꯏ꯫ ꯃꯇꯝ ꯑꯗꯨꯗ ꯍꯨꯃꯦꯟꯅ ꯁꯨꯃꯥꯡꯗꯨꯗ ꯂꯦꯞꯄꯒ, "ꯀꯩꯅꯣ ꯑꯩꯈꯣꯏꯒꯤ ꯁꯨꯃꯥꯡꯁꯤꯅ ꯏꯆꯥꯏ ꯆꯥꯏꯔꯤꯕꯁꯤꯅ?" ꯑꯁꯨꯝꯅ ꯍꯥꯏꯔꯒ ꯃꯥꯡꯒꯣꯜꯗ ꯀꯥꯈꯠꯂꯛꯏ꯫ ꯊꯣꯡ ꯑꯗꯣ ꯂꯣꯜꯂꯒ ꯂꯩꯔꯝꯕꯗꯨꯗ ꯍꯨꯃꯦꯟꯅ, "ꯀꯅꯥꯅꯣ ꯊꯣꯡ ꯂꯣꯜꯂꯤꯁꯤꯅ?" ꯑꯁꯨꯝꯅ ꯍꯥꯏꯔꯒ ꯍꯨꯃꯦꯟꯅ ꯃꯍꯥꯛꯀꯤ ꯃꯃꯥꯕꯨ ꯀꯧꯔꯤ꯫ ꯃꯇꯝ ꯑꯗꯨꯗ ꯊꯣꯡ ꯑꯗꯣ ꯍꯥꯡꯇꯣꯔꯛꯄꯗꯨꯗ ꯍꯨꯃꯦꯟꯗꯣ ꯄꯨꯡꯉꯛ ꯉꯛꯏ꯫ ꯍꯨꯃꯦꯟꯅ, "ꯍꯩꯃꯥ, ꯅꯪꯗꯤ ꯀꯃꯥꯏꯅ ꯆꯪꯉꯤꯕ ꯏꯃꯨꯡꯁꯤꯗ ꯑꯩꯒ ꯂꯥꯛꯃꯤꯟꯅꯔꯒ?" ꯃꯇꯝ ꯑꯗꯨꯗ ꯔꯟꯖꯅꯥꯅ, "ꯀꯩꯅꯣ ꯍꯥꯏꯗꯨꯕꯣ? ꯑꯩꯗꯤ ꯉꯁꯥꯏꯗꯤ ꯏꯃꯨꯡꯗ ꯆꯥꯛ ꯊꯣꯡꯉꯒ ꯂꯩꯔꯒ꯫" ꯍꯨꯃꯦꯟꯗꯣ ꯇꯨꯡ ꯃꯥꯡ ꯀꯣꯏꯌꯦꯡ ꯌꯦꯡꯉꯤ꯫ ꯀꯅꯥꯁꯨ ꯂꯩꯔꯝꯗꯕ ꯑꯗꯨꯗ ꯍꯨꯃꯦꯟꯗꯣ ꯏꯃꯨꯡꯗ ꯐꯟ ꯆꯣꯡꯁꯤꯜꯂꯛꯏ꯫ ꯃꯇꯝ ꯑꯗꯨꯗ ꯔꯟꯖꯅꯥꯅ, "ꯀꯩꯗꯧꯔꯒꯦꯕ?" ꯍꯨꯃꯦꯟꯗꯣ ꯍꯨꯃꯥꯡ ꯀꯥꯡꯕ ꯑꯁꯨꯝ ꯍꯦꯟꯖꯜꯂꯛꯂꯦ꯫ ꯔꯟꯖꯅꯥꯒꯤ ꯃꯁꯛꯇꯨ ꯎꯔ ꯎꯔꯒ ꯑꯁꯨꯝ ꯄꯪꯀꯤꯗ ꯀꯤꯕꯒꯨꯝ ꯇꯧꯔꯤ꯫ ꯃꯇꯝ ꯑꯗꯨ ꯔꯟꯖꯅꯥꯅ, "ꯀꯩꯗꯧꯔꯒꯦꯃꯤ ꯅꯪꯕꯣ?" ꯍꯨꯃꯦꯟꯅ, "ꯍꯩ, ꯅꯪꯕꯨ ꯑꯩꯒ ꯂꯥꯛꯃꯤꯟꯅꯕꯗꯥꯏꯅꯦ?" ꯔꯟꯖꯅꯥꯗꯣ ꯄꯥꯈꯠꯄ ꯍꯧꯔꯛꯂꯤ꯫ "ꯀꯔꯤꯅꯣ ꯍꯥꯏꯔꯤꯕꯗꯨꯕꯣ? ꯑꯩꯗꯤ ꯌꯨꯝꯗ ꯁꯨꯝ ꯂꯩ ꯍꯥꯏꯔꯦꯗꯅ" ꯍꯥꯏꯗꯨꯅ ꯍꯥꯏꯔꯛꯄꯗ ꯁꯣꯝꯗꯗꯤ ꯍꯨꯃꯦꯟꯗꯣ ꯀꯤꯕ ꯑꯁꯨꯝ ꯑꯁꯨꯝ ꯍꯦꯟꯖꯜꯂꯛꯂꯤ꯫ ꯃꯇꯝ ꯑꯗꯨꯗ ꯍꯨꯃꯦꯟꯅ ꯃꯉꯣꯟꯗ ꯇꯧꯈꯤꯕꯁꯤꯡ ꯂꯣꯏꯅꯃꯛ ꯔꯟꯖꯅꯥꯗ ꯋꯥꯔꯤ ꯂꯤꯗꯨꯅ ꯈꯪꯍꯜꯂꯤ꯫ ꯍꯨꯃꯦꯟꯒꯤ ꯋꯥꯔꯤ ꯑꯗꯨ ꯇꯥꯕꯗ ꯍꯨꯃꯦꯟꯒꯤ ꯃꯄꯥꯕꯨꯡ ꯑꯃꯗꯤ ꯃꯍꯥꯛꯀꯤ ꯃꯃꯥꯁꯨ ꯆꯪꯉꯛꯂꯤ꯫ ꯑꯗꯨꯒ, "ꯀꯔꯤꯅꯣ ꯏꯕꯨꯡꯉꯣ ꯅꯪꯅ ꯍꯥꯏꯔꯤꯕꯁꯤꯕꯣ? ꯑꯁꯦꯡꯕꯔꯣ?" ꯍꯥꯏꯗꯨꯅ ꯍꯪꯉꯤ꯫ ꯃꯇꯝ ꯑꯗꯨꯗ ꯍꯨꯃꯦꯟꯅ, "ꯐꯥꯒꯤ ꯇꯧꯕ ꯌꯥꯕ ꯄꯣꯠꯂꯣ ꯁꯤꯕꯨ ꯏꯃꯥ? ꯃꯣꯏꯒꯤ ꯎ ꯑꯆꯧꯕ ꯍꯧꯕꯗꯣ, ꯑꯗꯨꯗꯅꯤꯁꯦ ꯑꯩꯅ ꯆꯤꯡ ꯂꯥꯎꯈꯤꯕ꯫ ꯃꯗꯨꯒꯤ ꯃꯇꯨꯡ ꯑꯩꯅ ꯐꯅꯌꯥꯝ ꯁꯥꯡꯅ ꯂꯥꯛꯂꯕ ꯃꯇꯨꯡ, ꯑꯩꯒ ꯆꯞ ꯃꯥꯟꯅꯕ ꯃꯤꯑꯣꯏ ꯑꯃꯁꯨ ꯇꯨꯡꯗ ꯂꯥꯛꯈꯤꯕꯅꯤ꯫ ꯑꯗꯨꯒ ꯃꯥꯒꯤ ꯑꯀꯣꯏꯕꯗꯅꯦ, ꯃꯨꯁꯤꯟ ꯃꯨꯁꯤꯟ ꯃꯨꯕ ꯇꯤꯃꯨ ꯂꯩꯃꯨ ꯃꯌꯥꯝꯅ ꯎꯪꯉꯒ ꯂꯩꯈꯤꯕꯅꯤ꯫ ꯑꯗꯨꯃ ꯂꯩꯔꯤꯉꯩ ꯔꯟꯖꯅꯥꯁꯦ ꯑꯩꯒꯤ ꯁꯌꯦꯡꯗ ꯄꯥꯏꯔꯛꯄꯅꯤ꯫ ꯃꯗꯨꯒꯤ ꯃꯇꯨꯡ ꯏꯕꯥꯅꯤ ꯋꯥꯔꯤ ꯁꯥꯟꯅꯔꯒ ꯀꯣꯟꯊꯣꯡ ꯌꯧꯅꯕ ꯂꯥꯛꯑꯦ꯫ ꯑꯗꯒꯤ ꯁꯨꯃꯥꯡ ꯌꯧꯔꯛꯂꯦ꯫ ꯁꯨꯃꯥꯡ ꯌꯧꯈꯤꯕꯗꯒꯤꯗꯤ ꯃꯥ ꯌꯥꯎꯕ꯭ꯔꯥ ꯌꯥꯎꯗꯕ꯭ꯔꯥ ꯑꯩꯒ ꯑꯗꯨꯝ ꯒ꯭ꯌꯥꯟ ꯇꯥꯈꯤꯗ꯭ꯔꯦ꯫ ꯃꯥꯡꯒꯣꯟꯗ ꯀꯥꯈꯠꯂꯒ ꯑꯩꯅ ꯏꯃꯥꯗ ꯊꯣꯡ ꯍꯥꯡꯉꯣꯅ ꯀꯧꯊꯣꯛꯎꯕꯗ ꯔꯟꯖꯅꯥꯅ ꯑꯣꯏꯅ ꯊꯣꯡ ꯍꯥꯡꯕꯩ ꯋꯥꯅꯤ꯫ ꯅꯠꯇꯦ, ꯑꯩꯅ ꯂꯩꯔꯤꯕꯁꯤꯕꯨ ꯀꯗꯥꯏꯗꯅꯣ? ꯃꯇꯝ ꯑꯗꯨꯗ ꯍꯨꯃꯦꯟꯒꯤ ꯃꯄꯥꯅ, "ꯍꯥꯏ, ꯅꯪꯅ ꯂꯩꯔꯤꯕꯁꯦ ꯅꯄꯥ ꯅꯃꯥ ꯑꯃꯗꯤ ꯅꯪꯒꯤ ꯅꯨꯄꯤ ꯔꯟꯖꯅꯥ, ꯑꯩꯈꯣꯏ ꯃꯌꯥꯝꯒꯤ ꯃꯅꯥꯛꯇꯅꯤꯅꯦ꯫" ꯃꯇꯝ ꯑꯗꯨꯗ ꯍꯨꯃꯦꯟꯅ, "ꯑꯩ ꯊꯥꯖꯔꯛꯇ꯭ꯔꯦ꯫ ꯑꯩꯅ ꯎꯔꯤꯕꯁꯦ ꯑꯁꯦꯡꯕ꯭ꯔꯥ ꯑꯃꯥꯡꯕ꯭ꯔꯥ ꯀꯔꯤꯅꯣ ꯑꯩ ꯑꯃꯠꯇ ꯈꯪꯖꯤꯜꯂꯛꯇ꯭ꯔꯦ꯫" ꯑꯁꯨꯝꯅ ꯍꯨꯃꯦꯟꯗꯣ ꯉꯥꯎꯇ꯭ꯔꯪ ꯐꯩꯇ꯭ꯔꯪ ꯇꯧꯕ ꯍꯧꯔꯛꯂꯤ꯫ ꯃꯍꯥꯛꯅ ꯂꯩꯔꯛꯈꯤꯕ ꯉꯥ ꯑꯗꯨꯅ ꯀꯗꯥꯏ ꯆꯠꯈ꯭ꯔꯦ? ꯃꯍꯥꯛꯅ ꯄꯨꯔꯛꯈꯤꯕ ꯂꯥꯇꯦꯜ ꯑꯗꯨꯅ ꯀꯗꯥꯏ ꯆꯠꯈ꯭ꯔꯦ? ꯃꯗꯣ ꯃꯤꯒꯤꯅꯤ, ꯍꯌꯦꯡ ꯊꯤꯜꯂꯨꯒꯗꯧꯔꯤꯕꯅꯤ꯫ ꯅꯣꯏꯅꯒ ꯄꯥꯏꯕ ꯌꯥꯕ ꯅꯠꯇꯦ꯫ ꯑꯩꯅ ꯂꯩꯔꯤꯕꯁꯦ ꯂꯧꯕꯨꯛꯇꯔꯥ? ꯑꯩꯅ ꯂꯩꯔꯤꯕꯁꯦ ꯂꯧꯇꯥꯡ ꯁꯪꯗꯔꯥ? ꯅꯠꯇ꯭ꯔꯒꯅ ꯈꯣꯡꯅꯥꯡ ꯃꯈꯣꯡꯗ ꯑꯗꯨꯝ ꯂꯩꯔꯤꯕ꯭ꯔꯥ? ꯎ ꯃꯈꯣꯡꯗ ꯂꯩꯔꯤꯕ꯭ꯔꯥ? ꯆꯥꯃꯩ ꯃꯈꯣꯡꯗ ꯂꯩꯔꯤꯕ꯭ꯔꯥ? ꯍꯥꯏꯗꯨꯅ ꯍꯨꯃꯦꯟꯗꯣ ꯀꯣꯏꯂꯥꯎ ꯂꯥꯎꯕ ꯍꯧꯔꯛꯂꯤ꯫ ꯃꯇꯝ ꯑꯗꯨꯗ ꯔꯟꯖꯅꯥꯅ, "ꯀꯩꯗꯧꯔꯒꯦ ꯍꯥꯏꯕ ꯅꯪꯕꯣ? ꯅꯪꯅ ꯂꯩꯔꯤꯕꯁꯤ ꯑꯩꯒꯤ ꯏꯃꯥꯡꯗꯅꯦꯃꯤ꯫" ꯑꯗꯨꯝꯅ ꯍꯥꯏꯔꯛꯄꯗ ꯍꯨꯃꯦꯟꯅ, "ꯅꯠꯇꯦ, ꯅꯠꯇꯦ, ꯅꯪ ꯑꯩꯒꯤ ꯅꯨꯄꯤ ꯔꯟꯖꯅꯥ ꯁꯨꯡꯅꯠ ꯅꯠꯇꯦ꯫ ꯑꯩꯒꯤ ꯅꯨꯄꯤ ꯔꯟꯖꯅꯥꯗꯤ ꯃꯈꯣꯟ ꯃꯋꯥꯒꯗꯣ ꯌꯥꯝꯅ ꯅꯨꯡꯁꯤꯕꯅꯤ, ꯃꯁꯛꯁꯨ ꯌꯥꯝꯅ ꯐꯖꯕꯅꯤ꯫ ꯅꯪꯒꯤ ꯅꯃꯥꯏꯗꯨꯗꯤ ꯃꯨꯁꯤꯟ ꯃꯨꯏ, ꯅꯃꯤꯠꯇꯨꯅ ꯆꯐꯨꯃꯨꯛ ꯂꯥꯎꯏ, ꯅꯁꯝꯗꯨꯅ ꯄꯨꯡꯐꯥ ꯐꯥꯔꯦ꯫ ꯅꯪ ꯔꯟꯖꯅꯥ ꯅꯠꯇꯦ, ꯅꯪ ꯔꯟꯖꯅꯥ ꯅꯠꯇꯦ꯫" ꯍꯨꯃꯦꯟꯅ ꯇꯧꯔꯛꯂꯤꯕ ꯃꯑꯣꯡ ꯑꯁꯤꯗ ꯂꯣꯏꯅꯃꯛ ꯏꯃꯨꯡ ꯃꯅꯨꯡ ꯄꯥꯈꯠꯅꯔꯦ꯫ ꯃꯇꯝ ꯑꯗꯨꯗ ꯍꯨꯃꯦꯟꯒꯤ ꯃꯄꯥꯕꯨꯡꯅ, "ꯍꯥꯏ, ꯍꯥꯏ, ꯍꯥꯏ, ꯃꯥꯒꯤꯁꯤꯗꯤ ꯃꯑꯣꯡ ꯑꯃꯅꯤ꯫ ꯑꯩꯅꯦ, ꯑꯩ ꯀꯨꯂꯆꯟꯗ꯭ꯔ ꯑꯃꯨꯛꯇ ꯀꯧꯔꯛꯈꯤꯒꯦ, ꯅꯠꯇ꯭ꯔꯕꯗꯤ ꯌꯥꯔꯔꯣꯏ꯫" ꯑꯁꯨꯝꯅ ꯍꯥꯏꯔꯛꯄꯗꯒꯤꯗꯤ ꯔꯟꯖꯅꯥꯗꯣ ꯐꯥꯒꯤ ꯐꯥꯒꯤꯗꯒꯤ ꯃꯥꯁꯨ ꯄꯥꯈꯠꯂꯛꯂꯦ꯫ ꯍꯨꯃꯦꯟꯒꯤ ꯃꯃꯥ ꯄꯥꯈꯠꯂꯛꯂꯦ꯫ ꯍꯧꯖꯤꯛꯇ ꯒ꯭ꯌꯥꯟ ꯏꯇꯥ ꯇꯥꯅ ꯂꯥꯛꯂꯝꯂꯒ ꯃꯤꯍꯨꯟ ꯆꯣꯏꯕꯗꯧꯅ ꯇꯧꯔꯛꯄ ꯑꯁꯤꯗ ꯃꯈꯣꯏ ꯂꯣꯏꯅꯃꯛ ꯄꯥꯈꯠꯅꯔꯦ꯫ ꯏꯃꯨꯡ ꯑꯗꯨꯗ ꯉꯔꯪ ꯉꯔꯪ ꯂꯥꯎꯅ ꯈꯣꯡꯅꯕ ꯇꯧꯔꯛꯄ ꯑꯗꯨꯗ ꯀꯩꯔꯣꯜ ꯂꯩꯀꯥꯏ ꯌꯨꯝꯊꯪꯅꯕꯁꯤꯡ ꯀꯩꯗꯧꯕ ꯌꯥꯎꯔꯦ ꯍꯥꯏꯗꯨꯅ ꯆꯪꯂꯛꯄꯗ ꯍꯨꯃꯦꯟꯅ ꯑꯣꯏꯔꯝꯂꯤꯕ ꯃꯑꯣꯡ ꯑꯁꯤꯗ ꯃꯈꯣꯏꯁꯨ ꯂꯣꯏꯅꯃꯛ ꯉꯛꯅꯔꯤ꯫ ꯃꯈꯣꯏꯁꯤꯡ ꯑꯗꯨꯅ ꯃꯨꯔꯨꯝ ꯃꯨꯔꯨꯝ ꯍꯥꯏꯅꯔꯤ꯫ ꯄꯂꯤ ꯃꯅꯥꯛꯀꯤ ꯂꯧꯈꯣꯡ ꯃꯅꯥꯛꯀꯤ ꯎ ꯃꯈꯣꯡ ꯑꯗꯨꯗ ꯐꯝꯕ ꯅꯨꯄꯤꯗꯣ ꯁꯣꯏꯗꯅꯃꯛꯀꯤ ꯑꯣꯛꯅꯔꯝꯂꯒꯅꯤ ꯍꯥꯏꯗꯨꯅ ꯉꯔꯪ ꯉꯔꯪ ꯋꯥꯔꯤ ꯁꯥꯟꯅꯔꯛꯏ꯫ ꯁꯣꯝꯗꯅ ꯍꯣꯃꯦꯟꯒꯤ ꯃꯄꯥꯕꯨꯡꯗꯣ ꯃꯍꯥꯛꯀꯤ ꯁꯥꯏꯀꯜ ꯍꯝꯕꯔ ꯑꯗꯨ ꯇꯣꯡꯗꯨꯅ ꯄꯔꯞ ꯄꯔꯞ ꯂꯥꯛꯄꯅ ꯑꯃꯥꯏꯕ ꯀꯨꯂꯆꯟꯗ꯭ꯔꯒꯤ ꯁꯨꯃꯥꯡ ꯌꯧꯔꯛꯂꯦ꯫ ꯃꯇꯝ ꯑꯗꯨꯗ ꯑꯃꯥꯏꯕ ꯀꯨꯂꯆꯟꯗ꯭ꯔ ꯇꯨꯂꯁꯤꯕꯨꯡ ꯑꯗꯨꯒꯤ ꯃꯅꯥꯛꯇ ꯐꯝꯂꯒ ꯂꯥꯏ ꯈꯨꯔꯨꯝꯗꯨꯅ ꯂꯩꯔꯝꯃꯤ꯫ ꯙꯨꯞ, ꯊꯥꯎꯃꯩ, ꯀꯦꯟꯗꯜ, ꯀꯕꯣꯛ, ꯀꯣꯝꯂꯥ, ꯁꯦꯝꯅꯆꯤꯡꯕ ꯍꯩꯔꯨꯛ ꯃꯌꯥꯝ ꯑꯃ ꯀꯠꯇꯨꯅ, ꯑꯊꯦꯟ ꯄꯣꯠ ꯀꯠꯇꯨꯅ ꯂꯥꯏ ꯑꯃ ꯀꯟꯅ ꯈꯨꯔꯨꯝꯗꯨꯅ ꯂꯩꯔꯝꯂꯤ꯫ ꯁꯣꯝꯗꯅ ꯀꯝꯗꯧꯔꯤ? ꯍꯣꯃꯦꯟꯒꯤ ꯃꯄꯥꯗꯤ ꯌꯥꯝꯅ ꯊꯨꯅ ꯄꯣꯠ ꯑꯗꯣ ꯍꯥꯏꯔꯕ ꯃꯇꯨꯡꯗ ꯑꯃꯨꯛ ꯌꯥꯝꯅ ꯊꯨꯅ ꯑꯃꯥꯏꯕ ꯀꯨꯂꯆꯟꯗ꯭ꯔ ꯄꯨꯔꯒ ꯃꯆꯥꯅꯨꯄꯥꯒꯤ ꯃꯅꯥꯛꯇ ꯆꯠꯀꯦ ꯈꯟꯗꯨꯅ ꯂꯥꯛꯂꯤꯕꯅꯤ꯫ ꯀꯨꯂꯆꯟꯗ꯭ꯔꯅ ꯃꯀꯣꯛꯇꯣ ꯑꯃꯨꯛ ꯅꯣꯟꯊꯗꯨꯅ ꯈꯨꯔꯨꯝꯃꯤ꯫ ꯃꯨꯔꯨꯝ ꯃꯨꯔꯨꯝ ꯑꯃꯨꯛ ꯁꯣꯜꯂꯤ꯫ ꯃꯈꯣꯡꯗꯨ ꯁꯥꯡꯅ ꯑꯃꯨꯛ ꯇꯤꯡꯊꯣꯛꯏ꯫ ꯃꯨꯔꯨꯝ ꯃꯨꯔꯨꯝ ꯑꯃꯨꯛ ꯁꯣꯜꯂꯤ꯫ ꯂꯣꯏꯕ꯭ꯔꯥ ꯍꯥꯏꯕꯗꯤ ꯁꯨꯡꯂꯣꯏ ꯂꯣꯏꯗꯦ꯫ ꯌꯥꯝꯅ ꯀꯨꯏꯅ ꯈꯨꯔꯨꯝꯈ꯭ꯔꯦ꯫ ꯁꯣꯝꯗ ꯍꯣꯃꯦꯟꯒꯤ ꯃꯄꯥꯕꯨꯡꯗꯣ ꯐ꯭ꯔꯪ ꯐ꯭ꯔꯪ ꯆꯣꯡꯗꯨꯅ ꯈꯥꯡꯂꯕꯅꯤ ꯆꯠꯅꯤꯡꯕꯅ꯫ ꯎꯆꯤꯟ ꯅꯥꯆꯤꯟ ꯀꯨꯂꯆꯟꯗ꯭ꯔꯗꯣ ꯂꯥꯏ ꯈꯨꯔꯨꯝꯕ ꯂꯣꯏꯔꯗꯨꯅ ꯍꯧꯒꯠꯂꯛꯂꯤ꯫ ꯃꯍꯥꯛꯅ ꯍꯧꯒꯠꯂꯛꯄꯗ ꯅꯤꯄꯥ ꯑꯃ ꯂꯩꯔꯝꯕꯗꯨꯗ, "ꯑꯦ, ꯑꯣꯖꯥ, ꯀꯔꯤ ꯇꯥꯟꯅꯁꯦ ꯍꯥꯏꯕꯅꯣ?" ꯃꯇꯝ ꯑꯗꯨꯗ ꯍꯣꯃꯦꯟꯒꯤ ꯃꯄꯥꯕꯨꯡꯅ, "ꯑꯣꯖꯥ, ꯑꯩ ꯈꯨꯔꯨꯝꯖꯔꯤ꯫ ꯁꯨꯝꯗꯧꯕꯅꯤ, ꯑꯩꯒꯤ ꯏꯆꯥꯗꯣ ꯊꯕꯛ ꯍꯜꯂꯛꯄꯗ ꯂꯧꯕꯨꯛ ꯃꯅꯥꯛꯀꯤ ꯎ ꯃꯈꯣꯡꯗꯨꯗ ꯀꯩꯅꯣꯝꯃ ꯀꯩꯅꯣꯝꯃ ꯑꯣꯛꯅꯔꯦ ꯍꯥꯏꯕ꯭ꯔꯥ, ꯊꯦꯡꯅꯔꯦ ꯍꯥꯏꯕ꯭ꯔꯥ ꯀꯔꯤꯅꯣ, ꯃꯤꯔꯣꯟ ꯇꯥꯍꯧꯗ꯭ꯔꯦ꯫ ꯌꯥꯔꯒꯗꯤ ꯑꯣꯖꯥ ꯑꯃꯨꯛꯇ ꯈꯔ ꯊꯨꯅ ꯆꯠꯁꯤ꯫" ꯀꯨꯂꯆꯟꯗ꯭ꯔꯅ, "ꯃꯗꯨ ꯕꯦꯔꯥ ꯈꯔ ꯀꯥꯕꯅꯤꯅꯦ꯫ ꯍꯟꯗꯛ ꯃꯔꯛꯁꯤ ꯈꯔ ꯁꯥꯐꯣꯡꯉꯦ ꯍꯥꯏꯗꯨꯅ ꯇꯥꯏ꯫ ꯃꯗꯨꯒꯤ ꯂꯥꯏꯗꯨ ꯑꯣꯛꯅꯔꯕꯗꯤ ꯀꯟꯕ ꯀꯌꯥ ꯉꯝꯒꯟꯗꯕꯅꯤ꯫ ꯉꯜꯂꯤꯉꯩ ꯑꯁꯤꯗ ꯊꯦꯡꯅꯍꯧꯔꯕꯗꯤ ꯈꯔ ꯑꯃ ꯐꯩ꯫ ꯑꯝꯇ ꯊꯨꯅ ꯆꯠꯅꯕ ꯇꯧꯁꯤ꯫ ꯉꯥꯏꯍꯥꯛꯇ ꯉꯥꯏꯕꯤꯔꯝꯃꯨ꯫" ꯑꯃꯥꯏꯕ ꯀꯨꯂꯆꯟꯗ꯭ꯔꯒꯤ ꯋꯥꯗꯨ ꯇꯥꯕꯗ ꯍꯣꯃꯦꯟꯒꯤ ꯃꯄꯥꯕꯨꯡꯗꯤ ꯄꯥꯈꯠꯄ ꯑꯁꯨꯝ ꯍꯦꯜꯂꯛꯂꯦ꯫ ꯃꯇꯣꯝꯇ ꯄꯣꯛꯆꯕ ꯃꯆꯥꯅꯤ꯫ ꯃꯁꯨ ꯑꯃꯈꯛꯇꯪꯅꯤ ꯌꯥꯎꯗꯨꯅ ꯉꯥꯏꯔꯤꯕ꯫ ꯑꯗꯨꯁꯨ ꯊꯥ 3ꯃꯨꯛꯇꯃꯛ ꯁꯨꯕꯗ ꯉꯥꯏꯔꯤ꯫ ꯀꯔꯤꯅꯣ ꯍꯥꯏꯔꯤꯕꯁꯤꯕꯨ? ꯃꯥꯅ ꯀꯔꯤꯒꯨꯝꯕ ꯉꯧꯇ꯭ꯔꯪ ꯐꯩꯇ꯭ꯔꯪ ꯅꯥꯈ꯭ꯔꯕ ꯅꯠꯇ꯭ꯔꯒꯅ ꯐꯠꯇ ꯅꯨꯡꯗ ꯊꯣꯛꯈ꯭ꯔꯕꯗꯤ ꯀꯅꯥ ꯌꯦꯡꯂꯒ ꯂꯩꯍꯧꯒꯅꯤ ꯍꯥꯏꯗꯨꯅ ꯍꯦꯟꯅ ꯍꯦꯟꯅ ꯄꯥꯈꯠꯆꯔꯛꯏ꯫ ꯑꯃꯥꯏꯕ ꯀꯨꯂꯆꯟꯗ꯭ꯔꯗꯣ ꯄꯔꯞ ꯄꯔꯞ ꯆꯦꯟꯊꯣꯔꯛꯂꯤ꯫ ꯃꯥꯒꯤꯁꯨ ꯁꯥꯏꯀꯜ ꯄꯨꯊꯣꯔꯛꯂꯤ꯫ ꯃꯁꯤꯒꯤ ꯃꯇꯨꯡ ꯀꯨꯂꯆꯟꯗ꯭ꯔꯅ, "ꯑꯣꯖꯥ, ꯆꯠꯅꯕ ꯇꯧꯔꯁꯤ꯫ ꯑꯣꯖꯥ ꯃꯥꯡ ꯊꯥꯕꯤꯔꯣ, ꯂꯝꯕꯤ ꯇꯥꯛꯄ ꯑꯣꯏꯅ꯫" ꯑꯗꯣꯝꯅ ꯍꯥꯏꯔꯛꯄꯗ ꯍꯣꯃꯦꯟꯒꯤ ꯃꯄꯥꯕꯨꯡꯅ, "ꯐꯅꯤ, ꯐꯅꯤ ꯑꯣꯖꯥ, ꯈꯔ ꯊꯨꯅ ꯂꯥꯛꯄꯤꯔꯣ" ꯍꯥꯏꯗꯨꯅ ꯁꯥꯏꯀꯜ ꯑꯗꯨ ꯊꯧꯗꯨꯅ ꯂꯥꯛꯂꯤ꯫ ꯃꯇꯝꯁꯦ ꯅꯨꯃꯤꯗꯥꯡꯒꯤ ꯄꯨꯡ 9 ꯇꯥꯁꯤꯜꯂꯛꯂꯕꯅꯤ꯫ ꯀꯨꯂꯆꯟꯗ꯭ꯔ ꯑꯃꯗꯤ ꯍꯣꯃꯦꯟꯒꯤ ꯃꯄꯥꯕꯨꯡꯗꯣ ꯁꯥꯏꯀꯜ ꯊꯧꯗꯨꯅ ꯂꯥꯛꯄꯅ ꯍꯣꯃꯦꯟꯒꯤ ꯁꯨꯃꯥꯡ ꯌꯧꯁꯤꯜꯂꯛꯂꯤ꯫ ꯃꯇꯝ ꯑꯗꯨꯗ ꯀꯨꯂꯆꯟꯗ꯭ꯔꯅ, "ꯑꯩꯁ, ꯌꯦꯅꯈꯥ ꯂꯨꯈꯥꯁꯤꯗꯤ ꯇꯤꯃꯨ ꯐꯠꯇꯕ, ꯂꯥꯏꯃꯨ ꯐꯠꯇꯕ, ꯑꯉꯥꯡ ꯐꯠꯇꯕꯅ ꯄ꯭ꯔꯤꯛ ꯄ꯭ꯔꯤꯛ ꯁꯧꯔꯦꯗꯅ ꯁꯤꯗꯤ꯫ ꯏꯟꯅꯔꯒ ꯂꯥꯛꯂꯕ ꯖꯥꯠꯅꯤꯗꯅ ꯁꯤꯗꯤ꯫" ꯑꯁꯨꯝꯅ ꯀꯨꯂꯆꯟꯗ꯭ꯔꯅ ꯍꯥꯏꯔꯛꯄꯗ ꯍꯨꯃꯦꯟꯒꯤ ꯃꯄꯥꯕꯨꯡꯅ, "ꯀꯩꯗꯧꯕ ꯍꯥꯏꯕ ꯑꯣꯖꯥ? ꯀꯅꯥ ꯏꯟꯅꯔꯛꯄ?" "ꯑꯦ, ꯀꯩꯁꯨ ꯅꯠꯇꯦ꯫ ꯂꯥꯛꯑꯣ, ꯂꯥꯛꯑꯣ꯫ ꯑꯅꯥꯕꯗꯨꯕꯨ ꯀꯔꯥꯏꯅꯣ?" ꯑꯗꯨꯝꯅ ꯍꯥꯏꯔꯛꯄꯗ ꯃꯌꯥꯝꯅ, "ꯑꯣꯖꯥ, ꯏꯃꯨꯡꯗ ꯂꯩꯔꯦ꯫ ꯀꯔꯤꯅꯣ ꯉꯁꯥꯏ ꯃꯈꯩ ꯇꯧꯗꯕ ꯉꯥꯛꯇ ꯃꯊꯪ ꯃꯊꯪ ꯇꯧꯁꯤꯜꯂꯛꯏ꯫ ꯑꯩꯈꯣꯏꯁꯨ ꯀꯔꯤ ꯍꯥꯏꯒꯗꯕꯅꯣ ꯈꯪꯖꯤꯜꯂꯛꯇ꯭ꯔꯦ꯫" ꯑꯗꯨꯝꯅ ꯍꯥꯏꯔꯛꯄꯗ ꯀꯨꯂꯆꯟꯗ꯭ꯔꯅ, "ꯀꯨꯏꯔ ꯀꯨꯏꯔꯒ ꯁꯥꯊꯤꯕ ꯍꯦꯜꯂꯛꯀꯅꯤ꯫ ꯀꯔꯥꯏ ꯀꯔꯥꯏ?" ꯍꯥꯏꯗꯨꯅ ꯆꯪꯂꯛꯄꯗ ꯍꯨꯃꯦꯟꯅ, "ꯀꯅꯥꯅꯣ? ꯀꯅꯥꯅꯣ ꯆꯪꯉꯛꯏꯗꯣ? ꯌꯥꯝ ꯊꯨꯅ ꯍꯟꯖꯍꯧ, ꯅꯠꯇ꯭ꯔꯕꯗꯤꯅꯦ ꯑꯐꯕ ꯁꯨꯡꯑꯣꯏ ꯑꯣꯏꯔꯔꯣꯏ꯫" ꯑꯗꯨꯝꯅ ꯍꯥꯏꯔꯛꯄꯗ ꯀꯨꯂꯆꯟꯗ꯭ꯔꯅ, "ꯏꯍꯦ ꯍꯦ, ꯏꯕꯦꯝꯃ, ꯅꯪ ꯑꯣꯏꯔꯦꯀꯣ? ꯍꯥꯏ, ꯂꯩꯀꯨꯠꯇ ꯂꯩꯔꯥꯏꯗ ꯎꯈꯣꯡ ꯋꯥꯈꯣꯡꯗ ꯂꯩꯒꯗꯕ ꯅꯪꯅ ꯀꯔꯤꯅꯣꯅꯦ ꯃꯤꯒꯤ ꯑꯆꯠ ꯑꯋꯣꯛꯇ ꯃꯔꯥꯜ ꯂꯩꯖꯗ꯭ꯔꯕꯁꯤꯡ ꯑꯁꯤꯗ ꯑꯋꯥꯕ ꯇꯥꯍꯜꯂꯤꯗꯨꯕꯣ? ꯍꯥ? ꯁꯦ, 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 ꯑꯩ ꯋꯥ ꯍꯥꯏꯒꯦꯁꯦ꯫ ꯐꯠꯇꯕ ꯇꯤꯃꯨ ꯂꯥꯏꯃꯨ ꯃꯤꯔꯥ ꯂꯝꯕꯥ ꯅꯈꯣꯏꯗꯤ ꯅꯪꯅ ꯅꯪꯅ ꯂꯩꯔꯤꯕ ꯖꯒꯥ ꯑꯗꯨꯗꯒꯤ ꯄꯪꯍꯦꯟ ꯍꯦꯟꯗꯣꯛꯀꯅꯨꯀꯣ꯫ ꯅꯈꯣꯏꯗꯤ ꯈꯣꯌꯨꯝ ꯂꯥꯏꯁꯨ ꯅꯠꯇꯦ, ꯇꯤꯃꯨ ꯂꯥꯏꯃꯨꯁꯨ ꯅꯠꯇꯦ꯫ ꯃꯤꯔꯥ ꯂꯝꯕꯥ ꯍꯥꯏꯕꯁꯤꯗꯤ ꯂꯥꯏꯔꯪꯂꯦꯟ ꯌꯧꯕ ꯉꯝꯗ꯭ꯔꯕ ꯊꯋꯥꯏ ꯑꯗꯨꯕꯨꯅꯤ꯫ ꯊꯋꯥꯏꯅ ꯊꯋꯥꯏꯗ ꯑꯣꯠꯄ ꯍꯧꯅꯗꯦꯅꯦꯀꯣ꯫ ꯑꯗꯨꯅꯅꯦ, ꯑꯩꯅ ꯐꯖꯅ ꯍꯥꯏꯔꯤꯉꯩ ꯑꯁꯤꯗ ꯅꯪꯒꯤ ꯅꯍꯟꯐꯝꯗ ꯍꯜꯍꯧꯕꯅ ꯍꯦꯟꯅ ꯐꯒꯅꯤ꯫ ꯅꯠꯇ꯭ꯔꯕꯗꯤ ꯆꯩꯕꯤ ꯆꯩꯊꯦꯡ ꯐꯪꯗꯅ ꯀꯨꯂꯆꯟꯗ꯭ꯔ ꯑꯩꯒꯤ ꯁꯥꯖꯩ ꯆꯥꯕꯒꯅꯤ ꯍꯩ꯫" ꯑꯗꯨꯝꯅ ꯍꯥꯏꯔꯛꯄꯗ ꯍꯨꯃꯦꯟ ꯌꯥꯝꯅ ꯍꯧꯅ ꯅꯣꯛꯂꯒ ꯑꯉꯥꯡ ꯃꯆꯥꯒ ꯅꯨꯄꯤ ꯑꯃꯒꯤ ꯃꯈꯣꯜ ꯌꯥꯟꯁꯤꯟꯅꯔꯒ, "ꯍꯦ ꯃꯥꯏꯕ, ꯅꯪꯅ ꯍꯥꯏꯔꯤꯕꯗꯨꯕꯨ ꯀꯔꯤꯅꯣ? ꯅꯪꯅ ꯑꯩꯉꯣꯟꯗ ꯑꯗꯨꯝꯅ ꯀꯤꯍꯟ ꯈꯪꯍꯜꯂꯒ ꯑꯩꯅ ꯍꯦꯛꯇꯃꯛ ꯆꯠꯀꯅꯤ ꯈꯟꯕ꯭ꯔꯥ? ꯅꯪꯒꯨꯝꯕ ꯃꯥꯏꯕꯁꯦ ꯆꯥꯝꯃ ꯆꯥꯝꯃ ꯊꯦꯡꯅꯔꯛꯂꯕ ꯅꯨꯄꯤꯅꯤ꯫ ꯅꯪꯒꯨꯝꯕꯗꯤ ꯀꯩꯁꯨ ꯅꯠꯇꯦ" ꯍꯥꯏꯗꯨꯅ ꯍꯧꯅ ꯍꯧꯅ ꯅꯣꯛꯂꯛꯂꯤ꯫ ꯍꯨꯃꯦꯟꯅ ꯃꯁꯥꯒꯤ ꯃꯈꯣꯟ ꯅꯠꯇꯕꯗ ꯅꯨꯄꯤ ꯑꯃꯒ ꯑꯉꯥꯡ ꯑꯃꯒ ꯌꯥꯟꯁꯤꯟꯅꯔꯒ ꯉꯥꯡꯕ ꯃꯥꯟꯕ ꯈꯣꯟꯖꯦꯜꯗ ꯉꯥꯡꯂꯛꯄ ꯑꯗꯨꯗ ꯃꯌꯥꯝꯗꯤ ꯁ꯭ꯋꯥꯏ ꯂꯥꯎꯈ꯭ꯔꯦ꯫ ꯃꯁꯤꯗꯒꯤꯗꯤ ꯀꯨꯂꯆꯟꯗ꯭ꯔꯅ, "ꯍꯜꯂꯣꯏꯗꯧꯔꯤꯅꯦꯁꯦ꯫ ꯁꯨꯝꯗꯧꯁꯤꯁꯦ꯫ ꯌꯦꯇꯨꯝ ꯑꯃꯇꯪꯒ ꯂꯪ ꯑꯃꯨꯕ ꯂꯦꯡꯂꯒ ꯄꯤꯔꯛꯎ꯫ ꯃꯤ ꯑꯁꯤꯗꯤ ꯈꯣꯡꯉꯒ ꯈꯪꯒꯗꯧꯅꯤ꯫ ꯈꯣꯡꯍꯟꯒꯦ ꯍꯧꯖꯤꯛ꯫" ꯑꯗꯨꯝꯅ ꯍꯥꯏꯔꯛꯄꯗ ꯍꯨꯃꯦꯟꯅ, "ꯇꯧꯖꯅꯨꯀꯣ, ꯇꯧꯖꯅꯨꯀꯣ, ꯑꯩꯅ ꯁꯥꯎꯔꯛꯂꯕꯗꯤꯅꯦ, ꯅꯉꯛꯀ ꯊꯦꯛꯂꯒ ꯏ ꯆꯨꯞꯄꯖꯅꯤ꯫" ꯑꯁꯨꯝꯅ ꯍꯥꯏꯔꯛꯄꯗ ꯀꯨꯂꯆꯟꯗ꯭ꯔꯅ, "ꯇꯧꯍꯩꯗꯦꯅꯦ ꯍꯩ, ꯍꯤꯡꯆꯥꯕꯤ ꯍꯤꯡꯆꯥꯕꯅ ꯍꯥꯏꯒꯗꯕ ꯋꯥꯗꯨꯕꯨ ꯅꯪꯒꯨꯝꯕꯅ ꯍꯥꯏꯕ ꯍꯧꯅꯕ꯭ꯔꯥ? ꯍꯥ? ꯅꯄꯥ ꯀꯣꯛꯅꯅꯕꯒꯤꯗꯃꯛꯇ ꯂꯥꯏꯔꯦꯟ ꯂꯦꯟꯖꯧꯕ ꯉꯝꯅꯅꯕ ꯀꯔꯤ ꯀꯔꯤꯅꯣ ꯑꯐꯕ ꯊꯕꯛ ꯈꯔ ꯇꯧꯒꯦꯗꯤ ꯂꯩꯇ꯭ꯔꯗꯅ, ꯅꯪꯅ ꯀꯔꯤꯒꯤꯅꯣꯅꯦ ꯑꯆꯠ ꯑꯋꯣꯡꯇ ꯈꯨꯕꯥꯛ ꯈꯨꯔꯒ ꯂꯛꯅꯕ, ꯑꯗꯒꯤ ꯇꯝꯅ ꯂꯥꯏ ꯁꯥꯗꯨꯅ ꯃꯤꯉꯣꯟꯗ ꯇꯝꯅꯔꯒ ꯃꯤꯍꯨꯟ ꯊꯥꯍꯨꯟ ꯐꯥꯖꯤꯟꯕ, ꯁꯤꯕꯨ ꯍꯧꯅꯔꯤꯕ꯭ꯔꯥ ꯍꯥꯏꯕꯅꯤ?" ꯑꯁꯨꯝꯅ ꯍꯥꯏꯅꯔꯤꯉꯩ ꯍꯧꯖꯤꯛ ꯀꯨꯂꯆꯟꯗ꯭ꯔꯅ ꯍꯥꯏꯈꯤꯕ ꯄꯣꯠꯁꯛ ꯑꯗꯣ ꯄꯤꯁꯜꯂꯛꯂꯤ꯫ ꯃꯇꯝ ꯑꯗꯨꯗ ꯀꯨꯂꯆꯟꯗ꯭ꯔꯅ ꯃꯆꯤꯟꯗ ꯂꯩꯋꯥ ꯈꯔ ꯁꯣꯜꯂꯒ ꯌꯦꯇꯨꯝ ꯑꯗꯨꯒꯤ ꯃꯇꯣꯟꯗ ꯁꯨ ꯁꯨ ꯍꯥꯏꯗꯨꯅ ꯀꯥꯝꯁꯤꯜꯂꯤ꯫ ꯑꯗꯨꯒ ꯍꯨꯃꯦꯟꯗ ꯌꯦꯡꯂꯒ, "ꯎꯔꯕꯔꯥ? ꯁꯦ, ꯃꯁꯤꯅ ꯅꯁꯥ ꯑꯗꯨ ꯆꯥꯎꯐꯣꯠ ꯆꯥꯎꯐꯣꯠ ꯐꯣꯠꯇ꯭ꯔꯤꯉꯩ ꯌꯥꯝꯅ ꯊꯨꯅ ꯆꯠꯍꯧꯔꯣ, ꯅꯠꯇ꯭ꯔꯕꯗꯤ ꯑꯐꯕ ꯁꯨꯡꯑꯣꯏ ꯑꯣꯏꯔꯔꯣꯏ ꯍꯩ꯫" ꯑꯗꯨꯝꯅ ꯍꯥꯏꯔꯛꯄꯗꯨ ꯍꯨꯃꯦꯟꯅ, "ꯇꯧꯖꯅꯨꯀꯣ, ꯇꯧꯖꯅꯨꯀꯣ, ꯑꯩꯅ ꯁꯥꯎꯔꯛꯂꯕꯗꯤ ꯅꯪ ꯑꯐꯕ ꯁꯨꯡꯑꯣꯏ ꯑꯣꯏꯔꯔꯣꯏ꯫" ꯑꯗꯨꯝꯅ ꯍꯥꯏꯔꯝꯂꯒ ꯍꯨꯃꯦꯟꯒꯤ ꯈꯨꯕꯥꯛ ꯑꯗꯨꯗ ꯀꯨꯂꯆꯟꯗ꯭ꯔꯅ ꯌꯦꯇꯨꯝ ꯑꯗꯣ ꯆꯛ ꯂꯥꯎꯅ ꯊꯤꯟꯖꯤꯜꯂꯨꯕꯗ ꯍꯨꯃꯦꯟꯗꯣ ꯀꯟꯅ ꯂꯥꯎꯈꯠꯂꯛꯂꯤ꯫ ꯃꯍꯥꯛꯅ ꯑꯗꯨꯝꯅ ꯍꯦꯛ ꯂꯥꯎꯈꯤꯕꯒ ꯍꯨꯃꯦꯟꯒꯤ ꯑꯀꯣꯏꯕꯗ ꯂꯩꯔꯤꯕ ꯄꯣꯠꯂꯝ ꯆꯩꯔꯝ ꯄꯨꯝꯅꯃꯛ ꯃꯈꯥꯗ ꯒꯣꯔꯣ ꯒꯣꯔꯣ ꯏꯟꯊꯔꯛꯂꯤ꯫ ꯑꯗꯨꯒ ꯃꯈꯣꯏꯒꯤ ꯌꯨꯝ ꯑꯗꯨꯗ ꯊꯥꯜꯂꯤꯕ ꯃꯩ ꯄꯨꯝꯅꯃꯛ ꯈꯨꯗꯛꯇ ꯈꯞꯂꯒ ꯃꯨꯠꯈ꯭ꯔꯦ꯫ ꯇꯧꯔꯤꯕꯁꯤꯗ ꯃꯌꯥꯝ ꯄꯨꯝꯅꯃꯛ ꯄꯥꯈꯠꯅꯕꯅ ꯂꯣꯏꯔꯦ꯫ ꯃꯗꯨꯒꯤ ꯃꯇꯨꯡ ꯃꯥꯒꯤ ꯃꯥꯒꯤ ꯑꯌꯥꯎꯕ ꯃꯩ ꯄꯨꯊꯣꯔꯛꯇꯨꯅ ꯃꯊꯪ ꯃꯊꯪ ꯊꯥꯟꯒꯠꯂꯛꯏ꯫ ꯑꯗꯨꯒ ꯃꯩꯗꯣ ꯉꯥꯏꯍꯥꯛ ꯂꯩꯔꯒ ꯑꯃꯨꯛꯁꯨ ꯂꯥꯛꯂꯦ꯫ ꯀꯨꯂꯆꯟꯗ꯭ꯔꯅ, "ꯀꯌꯥꯗ ꯃꯤ ꯎꯁꯤꯠꯇ꯭ꯔꯤꯕꯅꯣꯅꯦ? ꯑꯩꯒꯁꯨ ꯀꯤꯍꯜꯂꯤꯌꯦ꯫ ꯐꯩ, ꯈꯪꯒꯅꯤ꯫" ꯑꯁꯨꯝꯅ ꯍꯥꯏꯔꯒ ꯏꯁꯤꯡ ꯑꯁꯦꯡꯕ ꯈꯔꯗ ꯂꯩꯋꯥ ꯃꯟꯇ꯭ꯔ ꯁꯣꯟꯗꯨꯅ ꯍꯨꯃꯦꯟꯒꯤ ꯃꯁꯥꯗ ꯈꯤꯛꯆꯤꯜꯂꯛꯄꯗ ꯍꯨꯃꯦꯟꯗꯣ ꯉꯥꯎꯅ ꯐꯩꯅ ꯊꯔꯣ ꯊꯔꯣ ꯑꯣꯟꯗꯨꯅ ꯈꯥꯡꯂꯤ꯫ ꯀꯨꯂꯆꯟꯗ꯭ꯔꯅ, "ꯍꯜꯂꯣ ꯍꯣꯏ, ꯍꯜꯂꯣ, ꯍꯜꯂꯣ ꯍꯣꯏ, ꯍꯜꯂꯣ" ꯍꯥꯏꯗꯨꯅ ꯇꯔꯦꯜ ꯄꯨꯡꯐꯥꯏ ꯑꯃꯗꯤ ꯂꯥꯡꯊ꯭ꯔꯩ ꯃꯇꯣꯟ ꯑꯃꯗꯤ ꯈꯨꯖꯨ ꯂꯨꯏꯈꯥꯝ ꯍꯥꯞꯂꯒ ꯀꯟꯊꯔꯛꯄꯗ ꯍꯨꯃꯦꯟ ꯈꯥꯡꯕ ꯉꯝꯗ꯭ꯔꯦ꯫ ꯃꯁꯤꯗꯒꯤ ꯍꯨꯃꯦꯟꯅ ꯁꯣꯔ ꯊꯕꯦꯠ ꯊꯕꯦꯠ ꯍꯣꯜꯂꯒ ꯀꯨꯂꯆꯟꯗ꯭ꯔꯗ ꯑꯣꯟꯁꯤꯜꯂꯛꯇꯨꯅ ꯎ ꯃꯈꯣꯡ ꯑꯗꯨꯗ ꯌꯦꯔꯨꯝꯅꯦ, ꯁꯪꯒꯣꯝꯅꯦ ꯑꯃꯗꯤ ꯆꯨꯍꯤꯅꯦ ꯀꯠꯊꯣꯔꯛꯎ, ꯑꯗꯨ ꯑꯣꯏꯔꯕꯗꯤ ꯇꯤꯡꯀꯣꯛꯄꯤꯒꯦ ꯂꯥꯏꯀꯣꯛꯄꯤꯒꯦ ꯍꯥꯏꯔꯝꯂꯒ ꯍꯨꯃꯦꯟ ꯇꯨꯃꯤꯟꯅ ꯂꯩꯈ꯭ꯔꯦ꯫ ꯃꯇꯝ ꯑꯗꯨꯗ ꯀꯨꯂꯆꯟꯗ꯭ꯔꯅ, "ꯍꯥꯏ, ꯈꯣꯏꯍꯤꯅꯦ, ꯁꯪꯒꯣꯝꯅꯦ, ꯌꯦꯔꯨꯝꯅꯦ ꯑꯃꯨꯛꯀ ꯊꯧꯔꯥꯡ ꯇꯧ" ꯍꯥꯏꯗꯨꯅ ꯍꯥꯏꯔꯛꯄꯗꯒꯤ ꯃꯌꯥꯝꯗꯣ ꯊꯧꯔꯥꯡ ꯇꯧꯔꯦ꯫ ꯃꯁꯤꯒꯤ ꯃꯇꯨꯡ ꯌꯥꯡꯀꯣꯛꯇ ꯂꯥ ꯑꯃ ꯍꯥꯞꯂꯦ, ꯑꯗꯨꯒ ꯙꯨꯞ ꯀꯦꯟꯗꯜꯒ ꯂꯣꯏꯅꯅ ꯍꯧꯖꯤꯛ ꯍꯨꯃꯦꯟꯅ ꯍꯥꯏꯔꯝꯕ ꯌꯦꯔꯨꯝ, ꯁꯪꯒꯣꯝ ꯑꯃꯗꯤ ꯈꯣꯏꯍꯤ, ꯃꯈꯣꯏꯁꯤꯡ ꯑꯗꯣ ꯍꯥꯞꯂꯕ ꯃꯇꯨꯡꯗ ꯄꯔꯞ ꯄꯔꯞ ꯎ ꯑꯗꯨꯒꯤ ꯃꯈꯣꯡ ꯇꯝꯅ ꯑꯃꯥꯏꯕ ꯀꯨꯂꯆꯟꯗ꯭ꯔꯒ ꯂꯣꯏꯅꯅ ꯍꯨꯃꯦꯟꯒꯤ ꯃꯄꯥꯕꯨꯡꯒ ꯂꯩꯀꯥꯏꯒꯤ ꯑꯍꯜ ꯑꯅꯤ ꯑꯍꯨꯝꯒ ꯇꯧꯗꯨꯅ ꯂꯥꯛꯂꯦ꯫ ꯃꯗꯨꯒꯤ ꯃꯇꯨꯡ ꯀꯨꯂꯆꯟꯗ꯭ꯔꯅ ꯎ ꯑꯗꯨꯒꯤ ꯃꯈꯣꯡꯗ ꯍꯥꯏꯔꯤꯕ ꯄꯣꯠꯂꯝꯁꯤꯡ ꯑꯗꯣ ꯂꯥ ꯑꯗꯨꯗ ꯍꯥꯞꯂꯒ ꯂꯣꯏꯅꯃꯛ ꯀꯠꯊꯣꯛꯂꯦ, ꯈꯨꯕꯥꯛ ꯑꯍꯨꯝꯂꯛ ꯈꯨꯗꯨꯅ꯫ ꯑꯁꯨꯝꯅ ꯍꯨꯃꯦꯟꯒꯤ ꯃꯁꯥꯗ ꯆꯪꯂꯤꯕ ꯇꯤꯃꯨ ꯐꯠꯇꯕ, ꯂꯥꯏꯃꯨ ꯐꯠꯇꯕ, ꯊꯋꯥꯏ ꯃꯤꯔꯦꯜ ꯐꯠꯇꯕ ꯑꯗꯣ ꯃꯨꯔꯨꯝ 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 ꯁꯣꯟꯗꯨꯅ ꯇꯤꯡꯀꯣꯛ ꯂꯥꯏꯀꯣꯛꯂꯝꯂꯕ ꯃꯇꯨꯡ, ꯆꯥꯛꯊꯥꯛ ꯊꯥꯔꯝꯂꯕ ꯃꯇꯨꯡꯗ ꯀꯨꯂꯆꯟꯗ꯭ꯔ ꯂꯩꯔꯤꯕ ꯑꯍꯜꯁꯤꯡ ꯑꯗꯨꯗ ꯍꯥꯏꯔꯛꯏ, "ꯍꯧꯖꯤꯛꯇꯤ ꯑꯩꯈꯣꯏ ꯌꯨꯝꯗ ꯄꯔꯞ ꯄꯔꯞ ꯍꯜꯂꯁꯤ꯫ ꯇꯨꯡꯗ ꯀꯔꯤꯒꯨꯝꯕ ꯈꯣꯟꯖꯦꯜ ꯈꯔ ꯇꯥꯒꯅꯤ, ꯃꯗꯣ ꯍꯟꯅ ꯌꯦꯡꯗꯕꯤꯗ ꯌꯨꯝ ꯌꯧꯅꯕ ꯂꯥꯛꯀꯗꯕꯅꯤꯀꯣ, ꯇꯨꯡ ꯍꯟꯅ ꯌꯦꯡꯕ ꯌꯥꯗꯦ꯫" ꯑꯁꯨꯝꯅ ꯍꯥꯏꯔꯝꯂꯒ ꯀꯨꯂꯆꯟꯗ꯭ꯔ ꯄꯔꯞ ꯄꯔꯞ ꯆꯠꯈ꯭ꯔꯦ꯫ ꯃꯌꯥꯝꯁꯨ ꯀꯨꯂꯆꯟꯗ꯭ꯔꯒꯤ ꯃꯇꯨꯡ ꯏꯟꯗꯨꯅ ꯄꯔꯞ ꯄꯔꯞ ꯂꯥꯛꯂꯤ꯫ ꯃꯇꯝ ꯑꯗꯨꯗ ꯇꯨꯡꯗ ꯂꯩꯍꯧꯔꯤꯕ ꯄꯣꯠꯂꯝ ꯆꯩꯔꯝꯁꯤꯡ ꯑꯗꯣ ꯀꯅꯥꯒꯨꯝꯕ ꯑꯃꯅ ꯆꯥꯕꯒꯤ ꯃꯑꯣꯡꯗ ꯄꯦꯔꯦꯛ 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 ꯂꯥꯎꯕ ꯂꯥ ꯁꯦꯒꯥꯏꯕꯒꯤ ꯃꯈꯣꯜ ꯇꯥꯔꯤ꯫ ꯃꯗꯨꯒꯤ ꯃꯇꯨꯡ ꯃꯌꯥꯝꯗꯣ ꯀꯔꯤꯁꯨ ꯍꯥꯏꯗ, ꯀꯔꯤꯁꯨ ꯌꯦꯡꯗ ꯒꯝ ꯒꯝ ꯑꯁꯨꯝ ꯂꯥꯛꯄꯅ ꯍꯨꯃꯦꯟꯒꯤ ꯃꯅꯥꯛ ꯌꯧꯔꯛꯂꯤ꯫ ꯃꯇꯝ ꯑꯗꯨꯗ ꯍꯨꯃꯦꯟꯗꯣ ꯃꯌꯥꯝꯒ ꯋꯥꯔꯤ ꯁꯥꯟꯅꯔꯒ ꯂꯩꯔꯝꯃꯤ꯫ "ꯀꯔꯤꯁꯨ ꯇꯧꯗ꯭ꯔꯕ꯭ꯔꯥ?" ꯍꯥꯏꯗꯨꯅ ꯍꯨꯃꯦꯟꯒꯤ ꯃꯄꯥꯕꯨꯡꯅ ꯍꯪꯉꯤ꯫ ꯍꯨꯃꯦꯟꯅ, "ꯀꯩꯁꯨ ꯇꯧꯗ꯭ꯔꯦ, ꯑꯩꯕꯨ ꯀꯔꯤ ꯇꯧꯈ꯭ꯔꯕꯒꯦ?" ꯍꯥꯏꯗꯨꯅ ꯍꯪꯉꯛꯂꯤ꯫ ꯃꯇꯝ ꯑꯗꯨꯗ ꯂꯩꯔꯤꯕꯁꯤꯡ ꯑꯗꯨꯅ ꯍꯨꯃꯦꯟꯅ ꯇꯧꯈꯤꯕꯁꯤꯡ ꯂꯣꯏꯅꯃꯛ ꯋꯥꯔꯤ ꯂꯤꯔꯤ꯫ ꯃꯇꯝ ꯑꯗꯨꯗ ꯍꯨꯃꯦꯟꯅꯁꯨ ꯃꯍꯥꯛꯅ ꯌꯨꯝ ꯐꯥꯎꯕ ꯂꯥꯛꯈꯤꯕꯒꯤ ꯋꯥꯔꯤ ꯑꯃꯗꯤ ꯃꯍꯥꯛꯅ ꯒ꯭ꯌꯥꯟ ꯇꯥꯔꯛꯈꯤꯗꯕꯒꯤ ꯋꯥꯔꯤ ꯄꯨꯝꯅꯃꯛ ꯇꯝꯂꯤ꯫ ꯃꯁꯤꯗꯒꯤꯗꯤ ꯍꯨꯃꯦꯟꯁꯨ ꯒ꯭ꯌꯥꯟ ꯂꯥꯛꯂꯕꯅꯤꯅ ꯃꯌꯥꯝꯗꯣ ꯃꯥꯒꯤ ꯃꯥꯒꯤ ꯃꯌꯨꯝꯗ ꯍꯟꯅꯈ꯭ꯔꯦ꯫ ꯑꯃꯥꯏꯕ ꯀꯨꯂꯆꯟꯗ꯭ꯔꯁꯨ ꯃꯌꯨꯝꯗ ꯍꯟꯈ꯭ꯔꯦ꯫ ꯍꯨꯃꯦꯟꯁꯨ ꯌꯥꯝꯅ ꯅꯨꯡꯉꯥꯏꯅ ꯃꯥꯒꯤ ꯅꯨꯄꯤ ꯔꯟꯖꯅꯥꯒ ꯋꯥꯔꯤ ꯋꯥꯇꯥꯏ ꯁꯥꯟꯅꯗꯨꯅ ꯃꯥꯅ ꯂꯩꯔꯨꯕ ꯉꯥ ꯑꯗꯣ ꯊꯣꯡ ꯊꯥꯛꯇꯨꯅ ꯆꯥꯃꯤꯟꯅꯅꯕꯒꯤꯗꯃꯛꯇ ꯁꯦꯝ ꯁꯥꯔꯤ꯫ ꯃꯗꯨꯒꯤ ꯃꯇꯨꯡ ꯅꯣꯡ ꯊꯤꯂꯤ ꯊꯤꯂꯤ ꯇꯥꯔꯛꯄ ꯑꯗꯨꯋꯥꯏꯗ ꯃꯌꯥꯝ ꯄꯨꯝꯅꯃꯛ ꯑꯗꯣ ꯀꯔꯤꯁꯨ ꯊꯣꯏꯗꯣꯛꯄ ꯇꯧꯗ꯭ꯔꯕꯗ ꯌꯥꯝꯅ ꯅꯨꯡꯉꯥꯏꯅ ꯇꯨꯝꯅꯈ꯭ꯔꯦ꯫ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯦ꯫ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯋꯥꯍꯩ ꯋꯥꯇꯥ ꯈꯤꯕꯤꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫